ꯕꯔꯞꯁꯤꯡꯗꯨ ꯆꯤꯡꯕꯣꯏ ꯐꯥꯕ ꯄꯨꯁꯤꯜꯂꯛꯂꯒ ꯕꯦꯛꯌꯥꯔꯗꯇꯨꯗ ꯄꯨꯂꯞꯅ ꯐꯝꯊꯔꯔꯦ꯫ ꯃꯉꯛ ꯊꯥꯡꯒꯠ ꯊꯥꯡꯒꯠꯇꯅ ꯇꯥꯝꯅꯥꯅ ꯄꯨꯜꯗꯒꯤ ꯀꯥꯈꯠꯈꯤꯕ꯭ꯔꯥ ꯍꯥꯏꯗꯨꯅꯁꯨ ꯉꯥꯏꯍꯥꯛ ꯂꯩꯇꯦ ꯌꯦꯡꯕꯁꯨ ꯂꯦꯞꯇꯦ꯫ ꯕꯤꯖꯤꯅꯦꯁꯀꯤ ꯂꯝꯗ ꯀꯥ ꯍꯦꯟꯅ ꯊꯣꯏꯗꯣꯛ ꯍꯦꯟꯗꯣꯛꯅ ꯁꯤꯡꯂꯕꯁꯨ ꯅꯨꯡꯁꯤ ꯅꯨꯡꯉꯣꯜꯒꯤ ꯍꯤꯔꯝꯗꯗꯤ ꯄꯨꯡꯆꯝꯅꯤ꯫ ꯕꯤꯖꯤꯅꯦꯁꯀꯤ ꯃꯇꯥꯡꯗꯗꯤ ꯐꯠꯇ ꯂꯧꯁꯤꯡ ꯀꯌꯥ ꯑꯃꯁꯨ ꯍꯩꯗꯨꯅ ꯀꯛ ꯀꯛ ꯂꯥꯎꯕ ꯍꯩꯁꯤꯡꯂꯕ ꯐꯤꯔꯦꯞꯄ ꯑꯣꯏꯗꯨꯅ ꯂꯥꯛꯏ꯫ ꯃꯊꯛꯀꯤ ꯑꯍꯜ ꯃꯔꯦꯡ ꯃꯃꯥꯟꯅꯕ ꯃꯈꯥ ꯊꯥꯕ ꯀꯌꯥ ꯀꯌꯥꯅ ꯂꯥꯛꯆꯕ ꯈꯖꯤꯛꯇ ꯐꯥꯎ ꯉꯝꯗꯅ ꯂꯥꯛꯂꯤ꯫ ꯅꯨꯡꯁꯤꯕꯒꯤ ꯃꯇꯥꯡꯗꯗꯤ ꯃꯔꯨꯞ ꯃꯄꯥꯡꯅ ꯈꯪꯈꯤꯅꯤ, ꯎꯈꯤꯅꯤ ꯍꯥꯏꯕꯒꯤ ꯈꯖꯤꯛꯇ ꯐꯥꯎꯕ ꯂꯣꯠꯁꯤꯟꯕ ꯍꯩꯇ, ꯏꯔꯥꯏ ꯂꯥꯏꯅ ꯃꯑꯣꯡꯗ ꯃꯇꯧꯗ ꯎꯍꯟ ꯈꯪꯍꯟꯈꯤꯗꯨꯅ ꯏꯄꯪ ꯄꯪꯕ ꯍꯥꯏꯕꯗꯨ ꯍꯦꯛ ꯇꯥꯔꯕꯅꯤ꯫ ꯏꯪꯒꯤꯠ ꯏꯔꯥꯡ ꯈꯪꯕ ꯃꯇꯝꯁꯤꯒꯤ ꯍꯋꯥ ꯅꯨꯡꯁꯤꯠꯇ ꯂꯣꯏꯅꯗꯨꯅ ꯂꯩꯔꯤꯕ ꯄꯥꯈꯪ ꯑꯅꯤꯗꯨꯅ ꯍꯣꯇ꯭ꯔꯣꯡ ꯍꯣꯅ ꯎꯔꯤꯕꯅꯤ ꯐꯤꯔꯦꯞꯄ ꯃꯥꯅ ꯇꯧꯔꯤꯕ ꯈꯝꯕꯜꯂꯤꯕ ꯈꯨꯗꯤꯡꯃꯛ꯫ ꯃꯈꯣꯏ ꯑꯅꯤꯅ ꯇꯥꯝꯅꯥꯗ ꯐꯠꯇꯅ ꯌꯦꯡꯅꯤ ꯍꯥꯏꯕꯗꯤ ꯂꯩꯇꯦ꯫ ꯑꯗꯨꯕꯨ ꯍꯛꯆꯥꯡ ꯑꯃꯒꯤ ꯐꯤꯕꯝ ꯃꯨꯔꯇꯤ ꯁꯕꯥꯟ ꯍꯥꯏꯕꯁꯤꯇꯕꯨ ꯃꯤꯠ ꯑꯃ ꯄꯥꯜꯂꯕꯗꯤ ꯎꯈꯤꯕ ꯇꯥꯕꯅꯤ꯫ ꯃꯤ ꯑꯃꯅꯤ ꯂꯩꯔꯝꯃꯦ, ꯃꯐꯤ ꯈꯔ ꯀꯣꯝꯃꯝꯂꯦ, ꯐꯤꯖꯦꯠ ꯈꯔ ꯐꯖꯗ꯭ꯔꯦ, ꯁꯦꯠ ꯆꯥꯕꯗ ꯃꯑꯣꯡ ꯃꯔꯤꯜ ꯇꯥꯗ꯭ꯔꯦ ꯍꯥꯏꯅ ꯃꯤꯠ ꯎꯏꯁꯤꯜꯂꯒ ꯆꯠꯂꯨꯕ ꯌꯥꯕꯁꯨ ꯅꯠꯇꯦ, ꯆꯞ ꯃꯥꯟꯅꯩ꯫ ꯏꯁꯤꯡꯗ ꯇꯥꯁꯤꯟꯈꯤꯗꯨꯅ ꯍꯛꯆꯥꯡ ꯑꯃꯒꯤ ꯆꯞ ꯆꯥꯕ ꯁꯕꯥꯟ ꯃꯌꯦꯛ ꯁꯦꯡꯉꯝꯃꯤ ꯍꯥꯏꯗꯨꯅ ꯃꯤꯠ ꯎꯏꯁꯤꯜꯂꯒ ꯃꯥꯔꯒ ꯆꯠꯂꯨꯕ ꯌꯥꯕ ꯅꯠꯇꯦ꯫ ꯑꯗꯨꯝ ꯑꯣꯏꯅꯃꯛ ꯅꯨꯄꯤ ꯑꯃꯒꯤ ꯁꯕꯥꯟꯗ, ꯐꯤꯕꯝꯗ, ꯃꯨꯔꯇꯤꯗ ꯆꯣꯞꯁꯤꯟꯕ ꯃꯔꯨꯞ ꯃꯄꯥꯡꯗꯤ ꯅꯠꯇꯦ꯫ ꯈꯨꯗꯤꯡꯃꯛ ꯐꯅ ꯆꯝꯅ ꯆꯨꯝꯅ ꯌꯦꯡꯗꯨꯅꯇ ꯂꯩꯖꯕ ꯉꯥꯛꯇꯅꯤ꯫ ꯃꯗꯨꯃꯛꯅ ꯍꯦꯛꯇ ꯆꯨꯝꯆꯠꯅꯤ ꯍꯥꯏꯕꯗꯤ ꯀꯥ ꯍꯦꯟꯅ ꯍꯥꯏꯖꯤꯟꯕ ꯇꯥꯈꯤꯅꯤ꯫ ꯃꯐꯝ, ꯃꯇꯝ, ꯅꯤꯇꯤ ꯅꯤꯌꯣꯝ, ꯌꯥꯕ ꯌꯥꯗꯕ, ꯃꯤꯁꯛ ꯃꯤꯁꯛꯇꯨꯒꯤ ꯃꯈꯥ ꯄꯣꯟꯅ ꯐꯩ ꯐꯠꯇꯦ, ꯐꯖꯩ ꯐꯖꯗꯦ ꯍꯥꯏꯕ ꯃꯤꯗꯥ ꯉꯥꯛꯇꯅꯤ꯫ ꯈꯔ ꯈꯦꯡꯕ ꯏꯊꯛ ꯏꯔꯥꯡꯗ ꯇꯥꯎꯕ ꯃꯤꯁꯛ ꯑꯃꯅ ꯂꯝꯕꯤ ꯁꯣꯔꯣꯛꯇ ꯌꯦꯡꯕ ꯅꯨꯡꯉꯥꯏꯇ ꯂꯦꯞꯂꯝꯕ ꯂꯩꯔꯝꯕ ꯊꯣꯛꯂꯗꯤ ꯃꯃꯤꯠ ꯆꯣꯏꯗꯨꯅ ꯌꯦꯡꯂꯝꯕꯁꯨ ꯌꯥꯏ꯫ ꯑꯆꯝꯕꯤ ꯇꯥꯝꯅꯥꯗꯗꯤ ꯑꯗꯨꯛ ꯍꯥꯛꯅ ꯑꯀꯥꯝꯕ ꯑꯣꯏꯅ ꯎꯕꯁꯨ ꯉꯝꯂꯣꯏ꯫ ꯑꯦꯔꯣꯟꯅ, "ꯅꯉꯛꯇꯣ ꯇꯦꯛꯄ ꯇꯥꯔꯦ ꯐꯤꯔꯦꯞꯄ꯫" ꯑꯦꯔꯣꯟ ꯍꯦꯛ ꯍꯥꯏꯔꯛꯄꯗ ꯃꯉꯛ ꯊꯥꯡꯒꯠꯂꯝꯕ ꯐꯤꯔꯦꯞꯄꯗꯣ ꯈꯨꯗꯛꯇ ꯆꯨꯝꯅ ꯂꯩꯁꯤꯜꯂꯛꯇꯨꯅ, "ꯑꯩꯒꯤ ꯉꯛ ꯄꯥꯅꯧ ꯍꯥꯏꯗꯤ ꯀꯩ ꯂꯩꯔꯒꯦ?" ꯔꯁꯤꯌꯥꯅ, ꯍꯪꯆꯤꯠ ꯅꯨꯄꯤ ꯑꯝꯇ ꯎꯅꯔꯨꯗꯕ ꯌꯥꯗ꯭ꯔꯦ꯫ ꯌꯨꯝꯒꯤ ꯑꯍꯜꯁꯤꯡꯅ ꯎꯅꯔꯨꯆꯣꯅ ꯇꯛꯄꯗꯅꯦ ꯃꯐꯣꯜ ꯇꯥꯔꯦ ꯏꯁꯥꯁꯦ꯫ ꯍꯥꯏ ꯀꯣꯔꯠꯇ ꯊꯕꯛ ꯇꯧꯋꯦꯌꯦ꯫" ꯐꯤꯔꯦꯞꯄꯅ, "ꯀꯣꯏꯕꯅ ꯂꯥꯈ 1 ꯍꯦꯟꯅ ꯀꯣꯏꯔꯝꯒꯅꯤ꯫ ꯑꯗꯨꯒ ꯃꯌꯥꯝꯗꯨꯗꯒꯤ ꯑꯃꯠꯇ ꯂꯧꯗꯗꯅ ꯅꯨꯄꯤ ꯐꯪꯖꯗꯕ ꯁꯥꯔꯒ ꯑꯍꯜ ꯂꯃꯟꯅ ꯁꯤꯟꯕ ꯅꯨꯄꯤꯗꯣ ꯂꯧꯗꯣꯔꯤꯅꯦꯕ, ꯍꯥ? ꯐꯖꯩꯅꯦ ꯅꯪꯒꯤ ꯋꯥꯔꯤꯁꯦ꯫" ꯑꯦꯔꯣꯟꯅ, "ꯉꯥꯎꯕ, ꯀꯣꯏꯕ ꯂꯥꯡꯕ ꯅꯨꯡꯉꯥꯏꯕ ꯅꯨꯄꯤꯅ ꯀꯣꯏꯅꯕ, ꯂꯧꯔꯝꯗꯥꯏꯗꯅ ꯅꯨꯄꯥ ꯅꯍꯥ ꯀꯌꯥ ꯀꯣꯏꯕꯒꯤ ꯃꯇꯝ ꯐꯪꯉꯛꯇꯕ, ꯊꯕꯛ ꯆꯤꯟꯖꯕꯤ ꯅꯨꯄꯤ ꯂꯧꯗꯣꯔꯤꯕ꯫ ꯅꯪꯁꯨꯕ ꯍꯥꯛꯇꯤ ꯍꯥꯛꯃꯜꯂꯤꯍꯦ꯫" ꯔꯁꯤꯌꯥꯅ, "ꯑꯩꯅ ꯀꯣꯏꯔꯤꯁꯤꯡꯁꯦ ꯃꯁꯛ ꯐꯖꯕꯩ ꯋꯥꯅꯦꯕ, ꯗ꯭ꯔꯦꯁ ꯃꯦꯆꯤꯡ ꯍꯩꯕꯩ ꯋꯥꯅꯤ, ꯂꯝꯆꯠꯇ ꯐꯣꯔꯁꯥ ꯇꯥꯕꯤ ꯉꯥꯛꯅꯤ, ꯆꯥꯛꯈꯨꯝꯗ ꯆꯟꯅꯔꯣꯏꯗꯕꯤ ꯉꯥꯛꯇ꯫ ꯀꯃꯥꯏꯅ ꯌꯨꯝ ꯄꯨꯃꯤꯟꯅꯗꯣꯏꯅꯣ? ꯄꯥꯝꯗꯕ ꯅꯠꯇꯦꯅꯦ, ꯇꯨꯡꯒꯤ ꯈꯜꯂꯛꯄꯗꯗꯤ ꯍꯦꯛꯇ ꯌꯥꯔꯛꯇꯕ꯫ ꯄꯥꯈꯪ ꯂꯩꯁꯥꯕꯤ ꯑꯣꯏꯅ ꯀꯣꯏꯅꯔꯤꯉꯩꯗꯗꯤ ꯑꯁ, ꯕꯤꯠ ꯈꯨꯂꯩꯗꯤ꯫ ꯗꯦꯠ ꯆꯠꯄ ꯈꯨꯗꯤꯡ ꯅꯩꯈꯥꯏꯔ ꯊꯣꯛꯂꯛꯏ꯫ ꯑꯩꯅꯁꯨ ꯒꯔꯜ ꯐ꯭ꯔꯦꯟꯅꯤ ꯀꯥꯏꯅ ꯃꯌꯥꯝ ꯃꯥꯡꯗ ꯄꯨꯊꯣꯛꯄꯗ ꯃꯥꯏ ꯆꯣꯞꯇꯦ꯫ ꯑꯗꯨꯗ ꯆꯥ ꯂꯣꯟꯕ ꯐꯥꯎ ꯆꯤꯅꯤ ꯀꯌꯥꯝ, ꯏꯁꯤꯡ ꯀꯌꯥꯝ ꯆꯥꯡ ꯈꯪꯗꯕ ꯅꯨꯄꯤꯗꯨ ꯄꯨꯁꯤꯜꯂꯗꯤ ꯍꯌꯦꯡ ꯌꯨꯝꯗ ꯃꯩꯁꯥ ꯈꯔ ꯂꯥꯡꯅꯔꯛꯀꯅꯤꯕ꯫ ꯑꯗꯨꯅꯅꯤ꯫" ꯑꯦꯔꯣꯟꯅ, "ꯈꯪꯗ꯭ꯔꯦꯗ ꯆꯠꯅꯕꯤꯁꯦ꯫ ꯅꯪꯒ ꯈꯪꯅꯕꯤ ꯑꯅꯥꯃꯤꯀꯥꯗꯨꯁꯨ ꯌꯥꯏꯅꯦ꯫ ꯅꯕꯥꯅꯤ ꯀꯣꯏꯅꯔꯤꯉꯩ ꯔꯤꯖꯣꯔꯠꯇꯒ ꯑꯍꯤꯡꯒ ꯂꯦꯛꯇꯅ ꯋꯤꯟꯇꯔꯗ ꯍꯥꯎꯐꯤ ꯏꯃꯤꯟꯅꯕꯩ ꯐꯣꯇꯣꯒ ꯊꯥꯒꯠꯈꯤꯗꯥꯏ, ꯍꯥ? ꯑꯦꯅꯤꯚꯔꯁꯔꯤꯗꯅ ꯀꯦꯐꯦꯗ ꯀꯣꯟꯃꯤꯟꯅꯕꯩ ꯚꯤꯗꯤꯑꯣ꯫ ꯑꯗꯨꯒ ꯍꯧꯖꯤꯛꯅ ꯑꯩꯈꯣꯏ ꯃꯅꯥꯛꯇꯩ ꯅꯨꯄꯥ ꯑꯃꯒ ꯑꯃꯨꯛ ꯀꯟꯅ ꯀꯣꯏꯅꯔꯤ꯫ ꯗꯦꯜꯂꯤꯗꯒ ꯌꯥꯝ ꯆꯠꯃꯤꯟꯅꯩ꯫ ꯐꯣꯇꯣꯁꯨ ꯑꯗꯨꯝ ꯊꯥꯒꯠꯂꯛꯏ꯫ ꯂꯣꯟꯅ ꯊꯨꯞꯅꯒ ꯀꯣꯏꯅꯗ꯭ꯔꯦ꯫ ꯄꯨꯔꯥ ꯑꯣꯄꯟꯗꯅꯤ ꯅꯩꯈꯥꯏꯔꯤꯁꯦ꯫" ꯔꯁꯤꯌꯥꯅ, "ꯊꯤ ꯅꯩꯕꯅꯤ ꯀꯩꯅꯣ꯫ ꯃꯥ ꯀꯣꯏꯔꯤꯉꯩꯗ ꯁꯟꯗꯦ ꯈꯨꯗꯤꯡꯒꯤ ꯃꯥꯏ ꯒꯥꯔꯤ ꯄꯨꯔꯛꯑꯒ ꯂꯥꯛꯑꯅꯤ꯫ ꯑꯗꯨꯒ ꯏꯕꯥꯅꯤ ꯑꯗꯨꯝ ꯀꯣꯏ ꯆꯠꯂꯦ꯫ ꯑꯩꯅ ꯍꯥꯏꯔꯤꯉꯩ ꯍꯦꯛ ꯈꯥꯏꯔꯛꯄꯤꯅꯤ꯫" ꯐꯤꯔꯦꯞꯄꯅ, "ꯑꯁ, ꯌꯥꯔꯦ, ꯋꯥꯔꯤ ꯁꯤꯠ ꯅꯥꯟ ꯇꯦꯡꯊꯣꯔꯛꯑꯅꯨ꯫ ꯅꯁꯛꯇꯨ ꯑꯣꯛꯇꯕ ꯌꯥꯝ ꯃꯥꯜꯂꯛꯀꯗꯧꯔꯦ꯫ ꯅꯪꯁꯨ ꯈꯔꯗꯤ ꯍꯦꯟꯃꯜꯂꯤ꯫ ꯕꯦꯕꯤ, ꯕꯦꯕꯤ, ꯑꯕꯤ ꯊꯣꯛꯑꯦꯅ ꯃꯈꯨꯠ ꯁꯝꯗꯣꯏꯗ ꯇꯧꯏ, ꯑꯩꯈꯣꯏ ꯌꯥꯎꯔꯐꯥꯎ꯫ ꯑꯃꯗꯨꯁꯨ ꯊꯨꯡꯅꯅꯤ ꯊꯨꯡꯅꯔꯣꯏ ꯈꯪꯗꯦ, ꯍꯕꯤ ꯍꯕꯤꯅ ꯄꯥꯝꯕꯣꯝꯗ ꯍꯦꯛꯇ ꯇꯥꯞ ꯅꯞꯈꯤ꯫ ꯃꯔꯩ ꯏꯀꯣꯟ ꯍꯦꯛ ꯀꯣꯟꯁꯤꯟꯅꯔꯗꯅ꯫ ꯅꯨꯄꯤꯁꯨ ꯐꯖꯕ ꯑꯝꯇ ꯎꯕ ꯌꯥꯗꯦ꯫ ꯑꯃꯒ ꯀꯣꯟꯅꯔꯒ ꯕꯦꯕꯤꯅ ꯆꯠꯃꯤꯟꯅꯔꯤꯉꯩꯗ ꯅꯉꯛ ꯂꯩꯊꯣꯛꯑ ꯀꯗꯥꯏꯗ ꯅꯨꯄꯤ ꯐꯖꯕ ꯆꯠꯈꯤꯅ ꯀꯣꯏꯊꯤ ꯍꯦꯛ ꯊꯤꯕ ꯉꯝꯕ ꯅꯨꯄꯥꯅꯤ ꯅꯪ꯫" ꯔꯁꯤꯌꯥꯅ, "ꯑꯗꯨꯏ ꯋꯥꯗꯤ ꯀꯩꯅꯣꯍꯦ, ꯇꯥꯝꯅꯥꯁꯦ ꯅꯪꯒ ꯊꯦꯡꯅꯗ꯭ꯔꯤꯉꯩ ꯑꯣꯏꯔꯝꯃꯗꯤ ꯑꯩꯅ ꯂꯥꯏꯟ ꯀꯥꯞꯁꯤꯟꯗꯧ ꯅꯨꯄꯤꯅꯤ꯫ ꯑꯗꯣ ꯃꯥꯗꯤ ꯌꯥꯝ ꯏꯪꯉꯤꯗ꯫" ꯐꯤꯔꯦꯞꯄ ꯃꯄꯨꯛꯅꯤꯡꯗ ꯈꯜꯂꯤ, "ꯏꯪꯅꯤ꯫" ꯔꯁꯤꯌꯥꯅ, "ꯍꯟꯗꯛꯇꯤ ꯂꯩꯗꯅ ꯆꯦꯟꯕ ꯌꯥꯔꯔꯣꯏ꯫ ꯏꯃꯥꯍꯣꯏꯅ ꯍꯥꯏꯔꯛꯄꯗꯅꯦ ꯌꯦꯁ ꯑꯗꯨꯝ ꯈꯨꯝꯈ꯭ꯔꯦ꯫ ꯍꯣꯔꯦꯟ ꯅꯨꯃꯤꯗꯥꯡꯗꯤ ꯑꯩꯈꯣꯏꯗ ꯆꯥꯛ ꯆꯥꯗ ꯌꯥꯔꯣꯏꯀꯣ ꯅꯕꯥꯅꯤꯃꯛ꯫ ꯑꯩꯅ ꯉꯔꯥꯡ ꯏꯃꯥꯗ ꯍꯥꯏꯔꯝꯕꯅꯤ, ꯑꯗꯨꯒ ꯏꯃꯥꯅ ꯅꯉꯣꯟꯗ ꯇꯝꯕꯗꯣ ꯊꯑꯣꯏꯀꯤ ꯀꯥꯎꯊꯣꯛꯏ꯫ ꯊꯕꯛ ꯂꯩ ꯀꯥꯏꯅ ꯍꯥꯏꯔꯛꯄ ꯌꯥꯔꯣꯏ ꯍꯥꯏꯕꯤꯔꯤꯁꯤꯅꯤ꯫" "ꯊꯕꯛꯄꯨꯗꯤ ꯂꯩꯇꯦꯗ, ꯌꯥꯅꯤ꯫" ꯑꯦꯔꯣꯟꯅ, "ꯑꯩꯗꯤ ꯐꯔꯛ ꯇꯥꯗꯧ ꯃꯥꯜꯂꯤꯅꯦ꯫" "ꯇꯥꯕꯒ ꯌꯥꯔꯣꯏꯀꯣ ꯉꯁꯤꯁꯤꯃꯗꯤ꯫ ꯃꯤꯅꯤ ꯄꯥꯔꯇꯤ ꯃꯆꯥ ꯑꯃ ꯇꯧꯈꯥꯏꯕ ꯌꯥꯏꯗꯅ꯫" ꯑꯦꯔꯣꯟꯅ, "ꯑꯗꯨꯁꯨ ꯅꯨꯄꯤ ꯃꯔꯥꯡ ꯀꯥꯏꯕ ꯔꯁꯤꯌꯥꯅ ꯅꯨꯄꯤ ꯈꯔ ꯁꯦꯀꯦꯟ ꯍꯦꯟ ꯇꯥꯍꯜꯂꯝꯂꯕ ꯇꯨꯡ ꯑꯅꯧꯕ ꯑꯃ ꯂꯨꯍꯣꯡꯗꯧꯕꯒꯤ? What a shameless character! ꯑꯣꯅꯤꯡꯉꯤ꯫" ꯔꯁꯤꯌꯥ ꯅꯣꯛꯏ꯫ "ꯑꯦꯟꯁꯥꯡꯒ ꯂꯣꯏ ꯁꯤꯡꯉꯝꯃꯕꯅꯤ꯫ ꯍꯟꯈꯤꯕꯗ ꯚꯥꯏꯇꯥꯃꯤꯟ ꯈꯔ ꯂꯩꯈ꯭ꯔꯒ ꯅꯩꯔꯨꯔꯁꯤ꯫" ꯑꯦꯔꯣꯟꯅ, "ꯌꯥꯏ, ꯌꯥꯏ꯫" ꯃꯃꯥꯟꯅꯕꯁꯤꯡꯗꯣ ꯉꯥꯏꯍꯥꯛ ꯐꯝꯃꯤꯟꯅꯔꯦ ꯅꯨꯄꯤ ꯎꯅꯕ ꯆꯠꯄꯒꯤ꯫ ꯍꯣꯔꯦꯟ ꯅꯨꯃꯤꯗꯥꯡꯒꯤ ꯃꯍꯤ ꯃꯅꯥꯏꯒ ꯅꯨꯡꯉꯥꯏꯒꯗꯕ ꯀꯔꯝꯕ ꯇꯧꯕ ꯃꯊꯦꯜꯗꯨ ꯁꯤ ꯆꯥꯁꯤ ꯍꯥꯏꯕꯒꯤ ꯁꯥꯟꯅꯔꯝꯂꯕ ꯇꯨꯡꯗ ꯁꯣꯏꯗꯅ ꯉꯟꯅ ꯌꯧꯔꯛꯅꯁꯤ ꯍꯥꯏꯅꯗꯨꯅ ꯍꯟꯅꯈ꯭ꯔꯦ꯫ ꯐꯤꯔꯦꯞꯄꯁꯨ ꯃꯐꯤ ꯍꯣꯡꯈ꯭ꯔꯦ꯫ ꯕꯥꯠꯔꯨꯝ ꯆꯪꯉꯛꯇꯨꯅ ꯃꯁꯥꯗ ꯄꯛꯄ ꯍꯨꯃꯥꯡꯁꯤꯡ ꯑꯏꯪꯕ ꯏꯁꯤꯡꯅ ꯁꯦꯡꯗꯣꯛꯈ꯭ꯔꯦ, ꯆꯥꯝꯊꯣꯛꯈ꯭ꯔꯦ꯫ ꯂꯣꯏꯔꯛꯄꯗ ꯗ꯭ꯔꯦꯁ ꯍꯣꯡꯉꯒ ꯔꯁꯤꯌꯥꯍꯣꯏꯗ ꯑꯗꯨꯝ ꯆꯠꯄ ꯌꯥꯕ ꯇꯥꯏꯃꯤꯡ ꯑꯣꯏꯔꯦ꯫ ꯍꯣꯇꯦꯜ ꯑꯃꯗ ꯑꯇꯣꯞ ꯑꯇꯣꯞꯄ ꯃꯁꯨꯡ ꯃꯃꯥꯟꯅꯕ ꯀꯌꯥꯒ ꯐꯣꯔꯃꯦꯜ ꯑꯣꯏꯕ ꯃꯑꯣꯡꯗ ꯕꯤꯖꯤꯅꯦꯁ ꯄꯥꯔꯇꯤ ꯑꯣꯏꯅ ꯁꯤꯟ ꯂꯥꯡꯒꯗꯕ ꯅꯠꯇꯦ꯫ ꯌꯨꯝ ꯑꯃꯗ ꯏꯆꯝ ꯆꯝꯅ ꯃꯔꯨꯞ ꯃꯄꯥꯡ ꯄꯨꯟꯕ ꯑꯃ ꯑꯅꯤꯈꯛ ꯊꯛꯆꯤꯟ ꯆꯥꯁꯤꯟꯗꯨꯅ ꯑꯔꯣꯟ ꯑꯊꯨꯞ ꯂꯩꯇ ꯆꯤꯝꯕꯥꯜꯗ ꯕ꯭ꯔꯦꯛ ꯊꯥꯗꯣꯛꯅ ꯑꯋꯥ ꯅꯨꯡꯉꯥꯏ ꯋꯥꯔꯤ ꯁꯤꯌꯔ ꯇꯧꯅꯗꯨꯅ ꯂꯥꯡꯉꯨꯒꯗꯧꯔꯤꯕꯅꯤ꯫ ꯃꯗꯨꯗ ꯀꯥ ꯍꯦꯟꯅ ꯗ꯭ꯔꯦꯁ ꯈꯟꯐꯝ ꯂꯩꯇꯦ꯫ ꯐꯝꯕꯗ ꯅꯩꯁꯤꯟꯕꯗ ꯅꯨꯡꯉꯥꯏꯒꯗꯕ, ꯀꯝꯐꯣꯔꯇꯦꯕꯜ ꯑꯣꯏꯕ ꯑꯣꯏꯅ ꯌꯦꯡꯉꯤ꯫ ꯁ꯭ꯄ꯭ꯔꯤꯠ ꯀꯂꯔ ꯀꯇꯟꯒꯤ ꯀꯦꯖꯨꯋꯦꯜ ꯁꯔꯠ ꯑꯃꯒ ꯅꯦꯚꯤ ꯕ꯭ꯂꯨ ꯀꯂꯔꯒꯤ ꯁ꯭ꯂꯤꯝ ꯐꯤꯇꯦꯗ ꯑꯣꯏꯕ ꯄꯦꯟ ꯑꯃ ꯍꯣꯡꯈ꯭ꯔꯦ꯫ ꯗ꯭ꯔꯦꯁꯤꯡ ꯇꯦꯕꯜ ꯃꯃꯥꯡꯗꯨꯗ ꯆꯪꯁꯤꯜꯂꯛꯇꯨꯅ ꯇꯥꯝꯅꯥꯒ ꯀꯣꯏꯑꯣꯠ ꯑꯣꯠꯁꯤꯟꯅꯗꯨꯅ ꯂꯩꯔꯤꯕ ꯂꯣꯁꯟ, ꯀ꯭ꯔꯤꯝ, ꯅꯦꯜ ꯀꯂꯔ, ꯄꯥꯎꯗꯔ ꯀꯩ ꯀꯩꯅꯣ ꯃꯌꯥꯝ ꯃꯔꯛꯇꯨꯗꯒꯤ ꯃꯥꯒꯤ ꯗꯦꯂꯤ ꯁꯤꯖꯤꯟꯅꯕ ꯄꯔꯐ꯭ꯌꯨꯝꯗꯣ ꯃꯗꯨ ꯉꯥꯏꯍꯥꯛꯇꯤ ꯊꯤꯐꯝ ꯈꯪꯗꯦ꯫ ꯇꯣꯉꯥꯟꯅ ꯃꯥꯒꯤ ꯁꯥꯏꯠꯇ ꯑꯗꯨꯃꯗꯤ ꯊꯝꯗꯕꯅꯤ꯫ ꯉꯥꯛ ꯂꯩꯇ ꯁꯤꯖꯤꯟꯅꯕꯅꯤꯅ ꯇꯥꯝꯅꯥꯒꯤ ꯁꯥꯏꯠ, ꯃꯥꯒꯤ ꯁꯥꯏꯠ ꯍꯥꯏꯗꯨꯅ ꯈꯥꯏꯗꯣꯛꯂꯨꯗ꯭ꯔꯦ꯫ ꯐꯤꯔꯦꯞꯄ ꯃꯄꯨꯛꯅꯤꯡꯗ, "ꯄꯤꯛꯏ ꯈꯨꯄꯤꯛꯁꯤꯒ ꯄꯔꯐ꯭ꯌꯨꯝ ꯂꯣꯁꯟꯅ ꯃꯁꯥꯗꯩ ꯋꯥꯡꯕ ꯉꯥꯛꯇ ꯊꯝꯖꯤꯜꯂꯦ꯫ ꯀꯔꯥꯏ ꯆꯠꯈ꯭ꯔꯦ?" ꯀꯥꯆꯤꯟ ꯑꯣꯏꯔꯞꯅ ꯑꯋꯥꯡꯕ ꯄꯥꯇ꯭ꯔ ꯑꯃꯅꯤꯒꯤ ꯃꯔꯛꯇ ꯂꯩꯔꯤꯗꯣ ꯎꯔꯛꯄꯗ, ꯃꯈꯨꯠ ꯑꯆꯧꯕꯗꯨꯅ ꯍꯨꯝꯖꯤꯜꯂꯒ ꯁꯠꯅꯕ ꯍꯣꯠꯅꯔꯛꯄꯗ, ꯌꯨꯡꯗꯨꯅ ꯈꯤꯜꯂꯝꯕ ꯀꯧꯇꯥ ꯑꯃꯅꯤꯗꯣ ꯄꯨꯗ꯭ꯔꯨꯞ ꯄꯨꯗ꯭ꯔꯨꯞ ꯅꯥꯟꯊꯔꯛꯂꯦ꯫ ꯏꯈꯪ ꯈꯪꯅ, "ꯑꯁ!" ꯇꯞꯅ ꯑꯃꯨꯛ ꯇꯨꯔꯤꯕ ꯀꯧꯇꯥꯁꯤꯡꯗꯣ ꯌꯨꯡꯈꯠꯂꯒ ꯊꯝꯈ꯭ꯔꯦ꯫ ꯁꯔꯠꯇꯨꯗ ꯄꯔꯐ꯭ꯌꯨꯝꯗꯣ ꯈꯔ ꯆꯥꯏꯁꯤꯟꯈ꯭ꯔꯦ꯫ ꯀꯥꯎꯆꯇꯨꯗ ꯆꯪꯁꯤꯜꯂꯒ ꯐꯝꯊꯩ꯫ ꯃꯈꯨꯠ ꯑꯅꯤ ꯆꯪꯗꯨꯅ ꯌꯦꯠ ꯊꯪꯕ ꯈꯣꯡꯗꯨꯗ ꯃꯣꯖꯥ ꯇꯣꯡꯁꯤꯜꯂꯤꯉꯩ, ꯇꯥꯝꯅꯥꯁꯨ ꯃꯈꯨꯠꯇ ꯃꯣꯂꯣꯝ ꯂꯁꯤꯡ ꯃꯆꯦꯠ ꯑꯃ ꯇꯩꯔꯒ ꯃꯆꯤꯟꯕꯥꯜ ꯃꯌꯥꯗꯁꯨ ꯊꯥꯡꯒꯠꯇꯨꯅ ꯐꯣ ꯐꯣ ꯀꯥꯝꯂ ꯆꯪꯂꯛꯏ꯫ ꯐꯤꯔꯦꯞꯄꯁꯨ ꯂꯩ ꯍꯥꯏꯕ ꯌꯦꯡꯉꯨꯗꯕꯅ ꯃꯥꯅꯁꯨ ꯎꯁꯤꯜꯂꯨꯗ꯭ꯔꯦ꯫ ꯃꯃꯤꯠ ꯃꯅꯥ ꯏꯊꯛꯇ ꯀꯥꯎꯆ ꯅꯥꯀꯟ ꯑꯃꯗ ꯆꯪꯁꯤꯜꯂꯒ ꯐꯝꯊꯔꯛꯂꯦ꯫ ꯐꯤꯔꯦꯞꯄ ꯃꯥꯁꯨ ꯇꯥꯝꯅꯥꯗ ꯍꯥꯏꯔꯞ ꯌꯦꯡꯉꯛꯄꯅꯤ꯫ ꯇꯥꯝꯅꯥꯅ ꯃꯈꯨꯠ ꯑꯁꯣꯛꯄꯗ ꯆꯤꯝꯕꯥꯜꯅ ꯅꯨꯡꯁꯤꯠ ꯀꯥꯝꯁꯤꯜꯂꯒ ꯑꯏꯪꯕ ꯁꯣꯔ ꯊꯥꯖꯤꯟꯅꯕ ꯍꯣꯠꯅꯔꯝꯕꯗꯣ, ꯃꯗꯨꯗ ꯀꯩꯗꯧꯔꯦ ꯈꯟꯅ ꯊꯨꯅ ꯐꯠ ꯆꯪꯁꯤꯜꯂꯛꯂꯒ ꯑꯁꯣꯛꯄ ꯃꯈꯨꯠꯇꯣ ꯇꯥꯞ ꯄꯥꯏꯗꯨꯅ ꯂꯧꯁꯤꯜꯂꯒ ꯃꯅꯥꯛꯇ ꯊꯥꯡꯖꯤꯜꯂꯛꯏ꯫ ꯑꯁꯣꯛꯄꯗꯨꯗ ꯌꯦꯡꯅ ꯌꯦꯡꯅ, "ꯀꯩꯗꯧꯔꯤꯕꯁꯤꯅ?" ꯈꯨꯝꯗꯦ ꯇꯥꯝꯅꯥꯗꯣ, ꯑꯣꯏꯅꯕꯝꯁꯨ ꯌꯥꯎꯔꯤ꯫ ꯀꯥ ꯍꯦꯟꯅ ꯁꯣꯛꯄ ꯅꯠꯇꯦ, ꯈꯨꯗꯣꯝꯕꯤꯗ ꯈꯖꯤꯛꯈꯛ ꯌꯥꯠꯈꯤꯕꯅꯤ꯫ ꯊꯨꯞꯄꯣꯏ ꯁꯥꯕꯣꯏ ꯇꯧꯗꯨꯅꯗꯤ ꯂꯩꯔꯦ꯫ ꯀꯥ ꯍꯦꯟꯅ ꯁꯣꯛꯇ꯭ꯔꯕꯁꯨ ꯇꯥꯝꯅꯥꯒꯤ ꯍꯛꯆꯥꯡꯒꯤ ꯗꯥꯛꯐꯝ ꯈꯨꯗꯤꯡꯒꯤ ꯐꯤꯔꯦꯞꯄꯗꯤ ꯊꯃꯣꯏꯗ ꯆꯩꯅꯥ ꯐꯥꯎꯕꯅ ꯇꯥꯝꯅꯥꯗ ꯈꯖꯤꯛꯈꯛ ꯁꯣꯛꯄ ꯑꯣꯏꯔꯁꯨ ꯃꯥꯅ ꯍꯦꯟꯅ ꯋꯥꯖꯕꯅꯤ꯫ ꯌꯦꯡꯉꯛꯇꯨꯅ ꯑꯃꯨꯛꯁꯨ ꯍꯪꯉꯤ, "ꯀꯩꯗꯧꯕꯗ ꯁꯣꯛꯏꯅꯣ ꯍꯥꯏꯕꯅꯤ?" ꯑꯣꯏꯅꯒꯨꯝ ꯂꯥꯛꯀꯨꯝ ꯃꯈꯨꯠꯇ ꯐꯠ ꯃꯨꯜꯂꯤ ꯇꯥꯝꯅꯥ꯫ ꯑꯗꯨꯕꯨ ꯃꯨꯛꯇꯨꯅ ꯄꯥꯏꯔꯤꯕ ꯐꯤꯔꯦꯞꯄ ꯃꯥꯅ ꯊꯥꯗꯣꯛꯑꯣ ꯌꯥꯔꯛꯈꯤꯗ꯭ꯔꯦ꯫ ꯊꯥꯗꯣꯛꯄꯒꯤ ꯃꯍꯨꯠꯇ ꯄꯥꯎꯈꯨꯝ ꯄꯤꯔꯛꯎ ꯍꯥꯏꯕꯒꯤ ꯃꯑꯣꯡꯗ ꯑꯊꯧꯕ ꯃꯤꯠꯌꯦꯡ ꯑꯃꯅ ꯇꯥꯝꯅꯥꯒꯤ ꯃꯥꯏꯊꯣꯡꯗ ꯌꯦꯡꯗꯨꯅ ꯉꯥꯏꯔꯤ꯫ ꯇꯥꯝꯅꯥ ꯇꯞꯅ, "ꯅꯪꯅ ꯉꯁꯥꯏ ꯈꯪꯍꯜꯂꯛꯄꯗ ꯊꯥꯗꯈꯤꯕ ꯄ꯭ꯂꯦꯠꯇꯨꯅ ꯌꯥꯠꯈ꯭ꯔꯤꯅꯤ꯫" ꯐꯤꯔꯦꯞꯄꯁꯨ ꯃꯣꯂꯣꯝꯗꯣ ꯁꯠ ꯃꯨꯜꯂꯤ꯫ ꯂꯁꯤꯡꯗꯨꯁꯨ ꯃꯨꯜꯂꯒ, ꯂꯁꯤꯡꯗꯨꯗ ꯃꯣꯂꯣꯝꯗꯣ ꯈꯤꯇꯪ ꯀꯥꯞꯁꯤꯜꯂꯒ ꯇꯥꯝꯅꯥꯒꯤ ꯑꯁꯣꯛꯄ ꯃꯈꯨꯠꯇꯣ ꯃꯥꯒꯤ ꯃꯤꯠꯃꯥꯡꯗ ꯆꯤꯡꯁꯤꯜꯂꯒ ꯇꯞꯅ ꯆꯩꯅꯥ ꯐꯥꯎꯈꯤꯅꯤ ꯄꯥꯈꯠꯅ ꯃꯣꯟꯅ ꯊꯦꯡꯅꯕ ꯍꯣꯠꯅꯗꯨꯅ ꯇꯩꯕꯤꯔꯛꯂꯦ꯫ ꯃꯆꯤꯟꯕꯥꯜꯗꯨꯅ ꯑꯃꯨꯛꯃꯨꯛꯁꯨ ꯑꯁꯣꯛꯄ ꯃꯈꯨꯠꯇ ꯔꯁꯤꯡꯗꯨꯅ ꯊꯦꯡꯂꯛꯄ ꯈꯨꯗꯤꯡꯒꯤ ꯐꯨ ꯐꯨ ꯀꯥꯝꯕꯤꯔꯛꯏ꯫ ꯐꯤꯔꯦꯞꯄ ꯃꯥꯒꯤ ꯃꯇꯧ ꯑꯗꯨꯅ ꯇꯥꯝꯅꯥꯒꯤ ꯃꯁꯥꯗ ꯏꯇꯦ ꯇꯦꯊꯩ꯫ ꯁꯠ ꯂꯥꯎꯅ ꯃꯃꯥꯏ ꯅꯣꯟꯈꯠꯂꯛꯏ ꯐꯤꯔꯦꯞꯄ꯫ ꯀꯌꯥꯝ ꯁꯣꯛꯂꯤꯅꯣ, ꯅꯥꯕ꯭ꯔꯥ ꯍꯥꯏꯕ ꯀꯤꯌꯔꯤꯡ ꯑꯣꯏꯕ ꯋꯥꯍꯪ ꯃꯆꯥ ꯑꯃꯅꯤ ꯆꯤꯝꯕꯥꯜꯗꯒꯤ ꯊꯥꯗꯣꯛꯅꯤꯡꯂꯨꯕꯅꯤ꯫ ꯃꯨꯟꯅ ꯌꯦꯡꯗꯨꯅ ꯂꯩꯔꯤꯕ ꯇꯥꯝꯅꯥꯒꯤ ꯃꯤꯠꯌꯦꯡꯗꯨꯗ ꯋꯥꯍꯩ ꯑꯃꯠꯇꯁꯨ ꯀꯥꯡꯊꯣꯛꯂꯨꯕ ꯉꯝꯗ ꯂꯩꯈ꯭ꯔꯦ꯫ ꯃꯤꯀꯨꯞꯁꯤꯗꯗꯤ ꯐꯤꯔꯦꯞꯄ ꯇꯥꯝꯅꯥꯒꯤ ꯅꯨꯡꯁꯤ ꯃꯤꯠꯌꯦꯡꯗꯒꯤꯁꯨ ꯊꯩꯔꯨꯗ꯭ꯔꯦ꯫ ꯈꯪꯉꯥꯏ ꯈꯪꯖꯤꯜ ꯇꯧꯗꯨꯅ ꯃꯔꯝ ꯑꯃ ꯄꯤꯔꯒ ꯍꯧꯒꯠꯂꯒ ꯆꯦꯜꯂꯨꯕꯁꯨ ꯇꯧꯔꯨꯗ꯭ꯔꯦ꯫ ꯇꯥꯝꯅꯥ ꯃꯉꯣꯟꯗ ꯅꯨꯡꯁꯤꯅ ꯌꯦꯡꯂꯛꯏ꯫ ꯈꯖꯥꯏ ꯅꯥꯀꯟ ꯑꯃꯗ ꯂꯝꯍꯦꯟ ꯇꯨꯍꯦꯜꯂꯒ ꯇꯥꯔꯤꯕ ꯈꯪꯐꯥꯠꯇ꯭ꯔꯤꯕ ꯁꯝꯅꯥ ꯃꯔꯨ ꯑꯃꯅꯤꯗꯨꯁꯨ ꯅꯥꯞꯄꯗ ꯃꯈꯨꯠ ꯀꯟ ꯀꯟ ꯂꯥꯎꯕ ꯑꯗꯨꯅ ꯇꯞꯅ ꯌꯦꯞꯁꯤꯟꯕꯤꯔꯛꯏ꯫ ꯊꯕꯛꯇꯨ ꯄꯥꯡꯊꯣꯛꯂꯝꯂꯒ ꯌꯥꯝꯅ ꯊꯥꯖꯔꯨꯗꯅ ꯐꯤꯔꯦꯞꯄ ꯃꯃꯥꯏꯗꯣ ꯅꯣꯟꯊꯔꯞ ꯇꯥꯝꯅꯥꯒꯤ ꯃꯃꯥꯏꯗꯨꯗ ꯆꯪꯁꯤꯜꯂꯛꯂꯒ ꯑꯣꯏ ꯊꯪꯕ ꯈꯖꯥꯏ ꯅꯥꯀꯟ ꯑꯃꯗ ꯃꯆꯤꯟꯗꯨꯅ ꯍꯥꯏꯔꯞ ꯊꯦꯡꯂꯝꯗꯨꯅ ꯇꯞꯅ ꯍꯟꯗꯣꯔꯛꯂꯒ, "Your body is precious to me. Don't get injured. Okay, sorry for today. ꯑꯩꯅ ꯃꯔꯝ ꯑꯣꯏꯔꯒ ꯁꯣꯛꯈꯤꯕꯒꯤꯗꯤ, again, I am very sorry. ꯄꯦꯟ ꯀꯤꯂꯔꯅꯤ꯫ ꯑꯩ ꯍꯜꯂꯛꯇ꯭ꯔꯤ ꯐꯥꯎꯅꯦ ꯈꯥꯡꯅꯕ꯫ ꯍꯜꯂꯛꯄꯒ ꯑꯃꯨꯛ ꯄꯤꯖꯒꯦ꯫ ꯍꯥꯐꯇꯣ ꯌꯥꯝꯃꯟꯗꯕ꯭ꯔꯥ? ꯐꯨꯜ ꯄꯤꯖꯔꯝꯃꯨꯔꯥ?" ꯍꯥꯏꯔꯒ ꯑꯃꯨꯛ ꯅꯛꯁꯤꯜꯂꯛꯄꯗ ꯇꯥꯝꯅꯥꯅ ꯍꯥꯊꯨ ꯍꯥꯊꯨ ꯃꯈꯨꯠ ꯅꯥꯝꯃ ꯑꯃꯅ ꯐꯤꯔꯦꯞꯄꯒꯤ ꯊꯕꯥꯛꯇꯣ ꯐꯠ ꯉꯥꯛꯊꯣꯛꯏ꯫ ꯐꯤꯔꯦꯞꯄ ꯃꯥꯁꯨ ꯊꯃꯣꯏ ꯃꯅꯨꯡꯗꯗꯤ ꯅꯣꯛꯐꯦꯠ ꯇꯧꯏ꯫ ꯃꯥꯏꯊꯣꯡꯗꯅ ꯅꯣꯔꯃꯦꯜ ꯑꯣꯏꯕ ꯁꯥꯔꯒ, "ꯌꯥꯔꯅꯤ ꯍꯥꯏꯔꯣ?" "ꯍꯣꯏ꯫" ꯐꯤꯔꯦꯞꯄ ꯃꯁꯥꯗꯣ ꯍꯟꯗꯣꯔꯛꯂꯦ꯫ "ꯑꯗꯨꯗꯤ ꯐꯖꯅ ꯂꯩꯔꯝꯃꯨ" ꯍꯥꯏꯔꯒ ꯐꯤꯔꯦꯞꯄ ꯈꯣꯡꯎꯞ ꯇꯣꯡꯁꯤꯟꯈ꯭ꯔꯦ꯫ ꯍꯧꯒꯠꯂꯛꯇꯨꯅ ꯇꯍꯥ ꯇꯍꯥ ꯃꯣꯕꯥꯏꯜ ꯒꯥꯔꯤꯒꯤ ꯁꯣ ꯄꯥꯏꯈꯠꯂꯒ ꯊꯣꯛꯈꯤ꯫ ꯇꯥꯝꯅꯥꯁꯨ ꯈꯖꯥꯏ ꯉꯥꯛꯇ ꯐꯤꯔꯦꯞꯄꯒꯤ ꯃꯥꯏꯀꯩ ꯌꯦꯡꯂꯒ ꯃꯆꯤꯟꯕꯥꯜꯗ ꯁꯣꯜꯍꯧꯏ꯫ "ꯀꯥꯏꯗ ꯑꯃꯨꯛ ꯆꯠꯂꯤꯕ ꯑꯁꯤꯅ? ꯀꯩꯝꯇꯁꯨ ꯍꯥꯏꯔꯝꯗꯦꯅꯦ꯫" ꯃꯅꯤꯅ ꯆꯥꯛ ꯂꯣꯏꯔꯦ ꯍꯥꯏꯅ ꯃꯄꯥ ꯀꯧꯕ ꯆꯪꯉꯛꯄꯗ, ꯃꯅꯤ ꯆꯦꯌꯔꯗ ꯃꯈꯨꯠ ꯑꯅꯤꯅ ꯈꯨꯗꯥꯡ ꯊꯝꯐꯝꯗꯨꯗ ꯈꯨꯅꯤꯡꯅ ꯉꯥꯛꯂꯒ, ꯃꯆꯤꯟꯕꯥꯜꯗꯅ ꯈꯨꯠꯁꯥꯁꯤꯡꯗꯣ ꯀꯥꯔꯟ ꯆꯠꯇꯅ ꯊꯝꯂꯒ ꯆꯤꯟꯇꯥ ꯇꯧꯕꯒꯤ ꯃꯑꯣꯡꯗ ꯐꯝꯂꯝꯃꯤ꯫ ꯃꯄꯥꯒꯤ ꯐꯤꯕꯝꯗꯣ ꯀꯩꯗꯧꯔꯕꯅꯣ ꯍꯥꯏꯅ ꯈꯟꯖꯩ꯫ ꯇꯞꯂꯤ ꯇꯞꯂꯤ ꯆꯪꯁꯤꯜꯂꯛꯂꯒ, "ꯄꯥꯕꯨꯡ, ꯅꯁꯥ ꯅꯨꯡꯉꯥꯏꯇꯕ꯭ꯔꯣ?" ꯃꯅꯤ ꯃꯆꯥꯅꯨꯄꯤꯗ ꯍꯥꯏꯐꯦꯠ ꯌꯦꯡꯂꯒ, "ꯕꯦꯕꯤ, ꯅꯃꯥ ꯇꯨꯝꯈ꯭ꯔꯕ꯭ꯔꯥ?" "ꯇꯨꯝꯍꯧꯗ꯭ꯔꯦꯗ, ꯆꯥꯛꯇꯤ ꯄꯤꯖꯔꯝꯃꯤ, ꯇꯤꯚꯤ ꯌꯦꯡꯉꯝꯈꯤꯅꯤ꯫" "ꯄꯥꯕꯨꯡ ꯅꯉꯣꯟꯗ ꯋꯥ ꯑꯃ ꯍꯥꯏꯒꯦ꯫ ꯐꯝ, ꯄꯥꯕꯨꯡꯒ ꯋꯥꯔꯤ ꯁꯥꯁꯤ꯫" ꯊꯣꯏꯁꯨ ꯃꯄꯥꯒꯤ ꯅꯥꯀꯟꯗ ꯆꯦꯌꯔ ꯑꯃꯗ ꯐꯝꯊꯔꯛꯏ꯫ "ꯀꯩ ꯍꯥꯏꯒꯦ ꯄꯥꯕꯨꯡ?" ꯃꯅꯤ ꯆꯨꯝꯅ ꯐꯝꯈ꯭ꯔꯦ꯫ ꯃꯆꯥꯅꯨꯄꯤꯗ ꯅꯨꯡꯁꯤꯅ ꯇꯞꯅ ꯃꯤꯀꯨꯞ ꯑꯃꯅꯤ ꯌꯦꯡꯉꯤ꯫ ꯃꯄꯤꯗꯨꯁꯨ ꯇꯞ ꯇꯞ ꯇꯥꯔꯛꯏ꯫ ꯃꯇꯧꯗꯨꯗ ꯊꯣꯏ ꯃꯥꯗꯤ ꯑꯃꯨꯛꯇ ꯎꯈꯤꯗ꯭ꯔꯤꯕ ꯃꯄꯥꯒꯤ ꯐꯤꯕꯝ ꯑꯣꯏꯕꯅ ꯉꯛꯄ, ꯅꯨꯡꯉꯥꯏꯇꯕ, ꯄꯥꯈꯠꯄꯅ ꯃꯁꯥꯗꯣ ꯄꯤꯛ ꯆꯣꯟꯈ꯭ꯔꯦ꯫ "ꯉꯁꯤꯗꯤ ꯄꯥꯕꯨꯡ ꯏꯆꯥꯗ ꯋꯥꯔꯤ ꯑꯃ ꯂꯤꯒꯦ, ꯅꯪꯒꯤ ꯄꯨꯟꯁꯤꯒꯤ ꯋꯥꯔꯤꯅꯤ꯫" ꯍꯥꯏꯔꯒ ꯃꯅꯤ ꯇꯞꯅ ꯏꯪꯅ ꯉꯁꯤꯗꯤ ꯃꯥꯅ ꯇꯥꯝꯅꯥꯗ ꯑꯊꯤꯡꯕ ꯊꯝꯂꯛꯄ ꯋꯥꯔꯤ ꯄꯨꯝꯕ ꯑꯃꯠꯇ ꯂꯣꯠꯇ ꯆꯤꯊ ꯅꯥꯟꯊꯗꯅ ꯂꯤꯊꯣꯔꯛꯂꯦ꯫ ꯑꯁꯨꯛ ꯀꯨꯏꯕꯁꯦ ꯇꯥꯝꯅꯥꯅ ꯃꯅꯥꯎꯗ ꯑꯁꯦꯡꯕ ꯋꯥꯔꯤ ꯇꯝꯖꯅꯤꯡꯕ ꯑꯗꯨꯒꯨꯝꯕ ꯃꯤꯀꯨꯞꯇꯁꯨ ꯃꯅꯤ ꯃꯥꯅ ꯌꯥꯗ꯭ꯔꯗꯨꯅ ꯃꯈꯣꯡ ꯀꯣꯟꯗꯦꯗ ꯈꯥꯛꯂꯒ ꯊꯤꯡꯗꯨꯅ ꯂꯥꯛꯄꯅꯤ꯫ ꯑꯗꯨꯕꯨ ꯊꯕꯥꯅ ꯅꯣꯡꯃ ꯅꯣꯡꯃꯒꯤ ꯅꯥꯕ ꯍꯦꯟꯖꯤꯜꯂꯛꯄꯅꯤ꯫ ꯃꯥꯅꯁꯨ ꯅꯣꯡꯃ ꯅꯣꯡꯃꯒꯤ ꯑꯍꯜ ꯑꯣꯏꯁꯤꯜꯂꯛꯄꯅꯤ꯫ ꯑꯉꯥꯡ ꯑꯣꯏꯔꯤꯕ ꯃꯆꯥꯅꯨꯄꯤꯁꯤꯅ ꯃꯄꯥ ꯃꯃꯥꯒꯤ ꯈꯟꯖꯕꯗ ꯂꯣꯟꯅ ꯂꯣꯟꯅ ꯀꯞꯆꯕ, ꯑꯋꯥꯕ ꯄꯣꯠꯂꯨꯝ ꯊꯥꯡꯒꯠꯆꯕ ꯄꯨꯝꯅꯃꯛ ꯈꯪꯉꯨꯔꯦ, ꯎꯔꯨꯔꯦ꯫ ꯍꯌꯦꯡ ꯃꯈꯣꯏ ꯑꯅꯤꯃꯛꯅ ꯂꯩꯈꯤꯗꯕ ꯊꯣꯛꯂꯕꯗꯤ ꯀꯅꯥꯁꯨ ꯂꯩꯍꯧꯔꯔꯣꯏ ꯑꯩꯒꯤ ꯏꯆꯥꯁꯤꯒꯤꯅꯤ ꯍꯥꯏꯕꯗ, ꯍꯥꯏꯕ ꯋꯥꯈꯜꯁꯤꯅ ꯈꯜꯂꯛꯄꯗ ꯑꯍꯤꯡ ꯀꯌꯥ ꯇꯨꯝꯕ ꯌꯥꯈꯤꯗꯦ꯫ ꯋꯥꯈꯜ ꯈꯟꯕ ꯌꯥꯕ ꯈꯜꯂꯕ ꯇꯨꯡꯗ ꯃꯆꯤꯟ ꯃꯅꯥꯎ ꯁꯛ ꯈꯪꯅꯗꯨꯅ ꯇꯨꯡꯗ ꯑꯆꯦꯠꯄ ꯃꯔꯤ ꯑꯃꯗ ꯅꯨꯡꯁꯤ ꯆꯥꯟꯅꯅ ꯂꯩꯃꯤꯟꯅꯍꯧꯔꯁꯅꯨ ꯍꯥꯏꯅ ꯍꯥꯏꯗꯣꯛꯈꯤꯕꯅꯤ꯫ ꯋꯥꯔꯤ ꯄꯨꯝꯕ ꯇꯥꯔꯒ ꯊꯣꯏ ꯃꯥꯗꯤ ꯃꯄꯥꯅ ꯐꯥꯒꯤ ꯇꯧꯔꯤꯕ꯭ꯔꯥ ꯍꯥꯏꯗꯨꯅꯁꯨ ꯈꯜꯂꯨꯏ꯫ ꯑꯗꯨꯕꯨ ꯃꯄꯥꯅ ꯅꯤꯡꯉꯝꯗ ꯃꯤꯠꯂꯨ ꯄꯤꯔꯥꯡꯒ ꯂꯣꯏꯅꯗꯨꯅ ꯈꯣꯟꯖꯦꯜ ꯊꯛ ꯊꯛ ꯅꯤꯛꯇꯨꯅ ꯇꯝꯂꯛꯄ ꯑꯗꯨꯗꯗꯤ ꯃꯤꯅꯝꯕ ꯋꯥꯔꯤ ꯑꯃ ꯅꯠꯇ꯭ꯔꯦ, ꯁꯥꯖꯤꯟꯕ ꯋꯥꯔꯤ ꯑꯃ ꯑꯣꯏꯗ꯭ꯔꯦ ꯈꯪꯉꯛꯏ꯫ ꯃꯄꯥꯅ ꯃꯆꯥ ꯅꯠꯇꯦ ꯍꯥꯏꯗꯨꯅ ꯊꯃꯣꯏ ꯁꯣꯛꯅ ꯀꯞꯆꯕ ꯎꯔꯒ ꯃꯄꯥꯅ ꯐꯥꯎꯔꯤꯕ ꯆꯩꯅꯥ ꯑꯗꯨꯁꯨ ꯈꯪꯂꯗꯨꯅ ꯊꯣꯏꯄꯨꯛ ꯍꯧꯒꯠꯂꯛꯏ꯫ ꯐꯝꯃꯤꯕ ꯃꯄꯥꯕꯨ ꯆꯦꯠꯅ ꯇꯨꯡꯂꯣꯝꯗꯒꯤ ꯀꯣꯟꯁꯤꯜꯂꯛꯏ꯫ "ꯄꯥꯕꯨꯡ, ꯑꯩꯗꯤ ꯑꯇꯣꯞꯄ ꯏꯄꯥ ꯑꯃꯅ ꯄꯣꯛꯆꯔꯝꯃꯁꯨ ꯑꯩꯒꯤ ꯄꯥꯕꯨꯡꯗꯤ ꯅꯪ ꯈꯛꯇꯅꯤ꯫ ꯑꯩ ꯄꯥꯕꯨꯡꯕꯨ ꯌꯥꯝ ꯅꯨꯡꯁꯤ꯫" ꯃꯅꯤ ꯃꯉꯣꯟꯗ ꯀꯣꯟꯁꯤꯜꯂꯛꯂꯤꯕ ꯃꯆꯥꯅꯨꯄꯤꯒꯤ ꯃꯈꯨꯠꯇꯣ ꯆꯦꯠꯅ ꯄꯥꯏꯁꯤꯜꯂꯒ, "ꯅꯆꯤꯜ ꯅꯅꯥꯎ ꯃꯃꯥꯡꯗ ꯊꯦꯡꯅꯕꯗꯁꯨ ꯅꯪꯅ ꯅꯆꯦꯅꯤꯁꯨ ꯈꯪꯈꯤꯗ꯭ꯔꯦ꯫ ꯌꯥꯝꯅ ꯊꯨꯅ ꯇꯥꯝꯅꯥꯒ ꯅꯈꯣꯏ ꯑꯅꯤ ꯎꯅꯍꯟꯒꯅꯤ꯫ ꯅꯆꯤꯜ ꯅꯅꯥꯎ ꯁꯛ ꯈꯪꯅꯧ꯫ ꯑꯁꯦꯡꯕ ꯅꯆꯤꯜ ꯅꯅꯥꯎꯅꯤ ꯍꯥꯏꯕ ꯈꯪꯅꯖꯔꯣ꯫ ꯑꯗꯨꯒꯅꯦ, ꯅꯪꯒꯤ ꯀꯅꯥꯝꯇ ꯂꯩꯇꯦ ꯍꯥꯏꯅ ꯅꯪ ꯋꯥꯒꯅꯨ꯫ ꯅꯪꯒꯤ ꯄꯥꯕꯨꯡ ꯖꯣꯏ, ꯂꯤꯟꯊꯣꯏ, ꯕꯣꯔꯤꯁ, ꯇꯥꯝꯅꯥ, ꯅꯪꯒꯤ ꯅꯆꯤꯟ ꯅꯅꯥꯎ ꯏꯃꯨꯡ ꯃꯅꯨꯡ ꯉꯥꯛꯇꯅꯤ꯫ ꯄꯥꯕꯨꯡꯅ, ꯅꯃꯥꯅ ꯉꯟꯇꯥꯅ ꯂꯩꯈꯤꯗ꯭ꯔꯕꯁꯨꯅꯦ, ꯅꯪꯒꯤ ꯃꯈꯣꯏ ꯂꯩꯔꯤ꯫" ꯊꯣꯏ ꯃꯄꯥꯒꯤ ꯋꯥꯍꯩꯗꯨꯗ ꯍꯦꯟꯅ ꯃꯄꯨꯛꯅꯤꯡ ꯅꯨꯡꯁꯤꯗꯨꯅ ꯀꯞꯈ꯭ꯔꯦ꯫ "ꯄꯥꯕꯨꯡ, ꯑꯗꯨꯃꯥꯏ ꯍꯥꯏꯅꯨ꯫ ꯑꯩꯒ ꯄꯥꯕꯨꯡꯒ ꯏꯃꯥꯒ ꯀꯨꯏꯅ ꯍꯤꯡꯃꯤꯟꯅꯈꯤꯅꯤ꯫ ꯑꯩ ꯆꯦ ꯇꯥꯝꯅꯥꯒꯁꯨ ꯎꯅꯒꯦ꯫ ꯃꯥꯅ ꯑꯩ ꯎꯔꯒ ꯂꯣꯟꯅ ꯀꯞꯄꯗꯨꯁꯨ ꯁꯤꯒꯤ ꯃꯔꯝꯁꯤꯒꯤ ꯑꯣꯏꯔꯦ꯫ ꯃꯥꯅ ꯋꯥꯔꯝꯒꯗꯕꯗꯣ ꯈꯜꯂꯨꯕꯗ ꯌꯥꯝ, ꯌꯥꯝ ꯀꯞꯅꯤꯡꯉꯦ ꯄꯥꯕꯨꯡ꯫ ꯍꯌꯦꯡꯃꯛ ꯆꯠꯂꯒ ꯆꯦꯁꯨ ꯎꯅꯔꯨꯒꯦ꯫ ꯏꯆꯦꯁꯦ ꯄꯦꯟꯅ ꯏꯆꯦ ꯍꯥꯏꯅꯁꯨ ꯑꯃꯨꯛꯇꯪ ꯄꯦꯟꯅ ꯀꯧꯖꯒꯦ꯫ ꯑꯗꯨꯒ ꯃꯥꯅ ꯑꯩꯕꯨ ꯎꯔꯒ ꯀꯞꯄꯛꯄꯗꯁꯨ ꯑꯩꯅ ꯃꯥꯒꯤ ꯃꯄꯤꯗꯣ ꯇꯩꯊꯣꯛꯀꯦ꯫" ꯍꯥꯏꯔꯒ ꯀꯞꯄꯤ꯫ ꯃꯅꯤ ꯃꯥꯁꯨ ꯀꯞꯂꯤ ꯉꯁꯤꯗꯤ꯫ ꯇꯤꯚꯤ ꯊꯥꯗꯨꯅ ꯐꯅ ꯀꯨꯏꯅ ꯐꯝꯗꯣꯛꯏ ꯇꯥꯝꯅ꯫ ꯀꯥꯗꯒꯤ ꯍꯦꯟꯗꯣꯛꯇꯦ꯫ ꯉꯁꯤꯈꯛ ꯅꯠꯇꯦ, ꯐꯤꯔꯦꯞꯄ ꯃꯥꯒꯤ ꯑꯀꯟꯕ ꯌꯥꯊꯪ ꯇꯥꯎꯊꯈ꯭ꯔꯕꯗ ꯀꯥꯗꯒꯤ ꯍꯦꯟꯗꯣꯛꯇꯕ, ꯇꯨꯃꯤꯟ ꯇꯨꯃꯤꯟ ꯂꯩꯕꯅ ꯃꯊꯧ ꯑꯣꯏꯗꯨꯅ ꯌꯨꯝꯒꯤ ꯊꯕꯛ ꯏꯪꯈꯥꯡ ꯄꯥꯛꯅ ꯌꯥꯎꯗꯅ ꯂꯩꯔꯕꯅꯤ꯫ ꯄꯨꯡ 8 ꯍꯦꯜꯂꯛꯂ ꯐꯥꯎꯕ ꯉꯁꯤꯗꯤ ꯃꯦꯝꯊꯣꯏꯅ ꯆꯥꯛ ꯂꯣꯏꯔꯦ ꯍꯥꯏꯕꯒꯤ ꯄꯥꯎꯁꯨ ꯄꯤꯔꯛꯇ꯫ ꯑꯗꯨꯗꯤ ꯇꯣꯛꯈ꯭ꯔꯣ, ꯃꯥ ꯂꯩ ꯍꯥꯏꯕꯒꯤ ꯁꯃꯤꯜ ꯑꯃ ꯐꯥꯎꯕ ꯐꯪꯍꯜꯂꯛꯇꯕꯗꯨꯗ ꯀꯥꯒꯤ ꯊꯣꯡꯗꯣ ꯍꯥꯡꯗꯣꯛꯂꯒ ꯊꯣꯔꯛꯏ꯫ ꯃꯩ ꯐꯥꯎꯕ ꯏꯃꯝ ꯃꯝꯅ ꯊꯥꯟꯗꯨꯅ ꯂꯩꯔꯝꯃꯤ꯫ ꯌꯨꯝꯖꯥꯎ ꯑꯗꯨ ꯃꯤ ꯏꯇꯥꯛ ꯇꯥꯛꯅ ꯃꯁꯥꯗꯨ ꯈꯤꯇꯪꯗꯤ ꯍꯩꯅꯗꯦ꯫ ꯃꯄꯨꯛꯅꯤꯡꯗꯅ, "ꯏꯆꯦ ꯏꯆꯦꯗꯨꯅ ꯃꯩꯒ ꯑꯝꯇ ꯊꯥꯟꯗ꯭ꯔꯤꯁꯤꯅ ꯀꯩꯒꯤ ꯑꯣꯏꯔꯖꯥꯠꯅꯣ?" ꯈꯟꯅ ꯈꯟꯅ ꯀꯨꯝꯊꯔꯛꯂꯒ ꯆꯥꯛꯈꯨꯝ ꯆꯪꯉꯛꯄꯗ ꯆꯥꯛꯈꯨꯝꯁꯨ ꯃꯩ ꯊꯥꯜꯂꯝꯗꯦ꯫ ꯃꯄꯥꯟꯂꯣꯝꯗ ꯊꯣꯛꯂꯛꯄꯒꯤ ꯌꯨꯝꯒꯤ ꯊꯣꯡꯖꯥꯎ ꯑꯗꯣ ꯍꯥꯡꯗꯨꯅ ꯌꯦꯡꯕꯗ ꯃꯄꯥꯟꯂꯣꯝꯗꯒꯤ ꯂꯣꯜꯂ ꯃꯥꯜꯂꯦ, ꯍꯥꯡꯗꯣꯛꯄ ꯌꯥꯗ꯭ꯔꯦ꯫ ꯃꯅꯨꯡꯗꯁꯨ ꯂꯣꯛ ꯇꯧꯗꯦ꯫ ꯃꯦꯝꯊꯣꯏ ꯀꯩꯊꯦꯜ ꯊꯣꯛꯈꯤꯕꯒꯤ ꯂꯣꯜꯂꯝꯂꯤꯕ꯭ꯔꯥ ꯍꯥꯏꯔꯕꯁꯨ ꯄꯨꯡꯁꯦ ꯑꯉꯥꯡ ꯑꯣꯏꯗ꯭ꯔꯦ꯫ ꯀꯩꯊꯦꯜ ꯀꯥꯕ ꯃꯇꯝ ꯅꯠꯇꯦ꯫ ꯊꯣꯡ ꯍꯥꯡꯕ ꯌꯥꯗ꯭ꯔꯕꯅꯤꯅ ꯊꯣꯡꯅꯥꯎꯗꯨ ꯍꯥꯡꯂꯒ ꯃꯄꯥꯟꯂꯣꯝꯗ ꯀꯅꯥ ꯀꯅꯥ ꯂꯩꯕꯅꯣ ꯌꯦꯡꯂꯤ꯫ ꯃꯄꯥꯟꯂꯣꯝꯗꯗꯤ ꯃꯩꯅ ꯄꯨꯡꯉꯥꯟ ꯉꯥꯜꯂꯤ꯫ ꯈꯤꯇꯪ ꯇꯥꯝꯂꯤꯕ ꯒꯦꯠꯇꯨꯗꯁꯨ ꯁꯦꯀ꯭ꯌꯨꯔꯤꯇꯤ ꯂꯩꯕ ꯎꯏ꯫ ꯃꯦꯝꯊꯣꯏꯅ ꯆꯥꯛ ꯏꯁꯤꯡ ꯊꯣꯡꯕ ꯂꯣꯏꯔꯝꯂꯕ꯭ꯔꯥ ꯈꯟꯅ ꯆꯥꯛꯈꯨꯝꯗ ꯍꯟꯗꯨꯅ ꯆꯪꯉꯛꯂꯒ ꯃꯩ ꯁꯠ ꯊꯥꯡꯒꯠꯄꯗ ꯐ꯭ꯔꯤꯖ ꯃꯈꯣꯡꯗ ꯅꯨꯄꯥ ꯑꯃ ꯋꯥꯡꯗ꯭ꯔꯤꯡ ꯋꯥꯡꯅ ꯂꯦꯞꯇꯨꯅ ꯂꯩꯔꯝꯕꯗꯨ ꯎꯕꯗ ꯈꯪꯄ꯭ꯔꯦꯛ ꯈꯪꯉꯤ꯫ ꯃꯃꯤꯠ ꯈꯛꯇꯪꯅꯤ ꯐꯥꯠꯄ, ꯆꯤꯝꯕꯥꯜꯗꯨꯁꯨ ꯂꯣꯏꯅꯃꯛ ꯈꯨꯝꯖꯤꯜꯂꯤ꯫ ꯑꯃꯨꯕ ꯉꯥꯛꯇ ꯁꯦꯠꯂꯤ꯫ ꯍꯦꯛ ꯌꯦꯡꯕꯗ ꯃꯤꯁꯛꯇꯣ ꯑꯐꯕ ꯑꯃꯒꯤ ꯌꯨꯝꯁꯤꯗ ꯍꯨꯠꯆꯤꯜꯂꯛꯄꯅꯤ ꯍꯥꯏꯕꯗꯤ ꯊꯥꯖꯔꯔꯣꯏ꯫ ꯃꯃꯤꯠ ꯇꯥꯡꯕ ꯑꯃꯅꯁꯨ ꯏꯔꯥꯏ ꯂꯥꯏꯅ ꯈꯪꯂꯅꯤ, ꯍꯨꯔꯥꯟꯕ ꯑꯃ ꯇꯧꯕ ꯂꯥꯛꯄꯅꯤ, ꯐꯠꯇꯕ ꯑꯃ ꯇꯧꯕ ꯂꯥꯛꯄꯅꯤ ꯍꯥꯏꯕ꯫ ꯌꯥꯝꯅ ꯊꯨꯅ ꯈꯪꯍꯥꯏ ꯈꯪꯖꯤꯜ ꯑꯣꯏꯅ, "ꯀꯅꯥꯅꯣ?" ꯅꯨꯄꯥꯗꯨ ꯀꯔꯦꯝ ꯀꯊꯥꯏꯅꯕ ꯎꯁꯤꯠꯇꯕ ꯈꯣꯟꯖꯦꯜꯗ, "ꯀꯩ ꯆꯥꯗꯣꯏꯅꯣ? ꯅꯪꯒꯤꯗꯃꯛ ꯈꯔ ꯊꯣꯡꯕꯤꯒꯦꯅ ꯊꯥꯡꯁꯦ ꯄꯥꯏꯔꯝꯃꯤꯅꯤ꯫" ꯁꯤ ꯍꯥꯏꯗꯨꯅ ꯐꯤꯠ ꯐꯤꯠ ꯂꯪꯕ ꯊꯥꯡꯗꯨꯗ ꯃꯈꯨꯠꯅ ꯊꯛ ꯊꯛ ꯑꯣꯟꯗꯨꯅ ꯌꯦꯡꯂꯒ ꯂꯩ꯫ ꯇꯥꯝꯅꯥꯗꯨ ꯁꯠ ꯋꯥꯈꯠꯂꯛꯏ꯫ ꯇꯠꯇꯅ ꯁꯅꯥꯌꯥꯏꯅ ꯋꯥꯔꯅꯤꯡ ꯊꯥꯕꯗꯨꯁꯨ ꯅꯤꯡꯁꯤꯡꯉꯛꯏ꯫ ꯌꯨꯝꯁꯤꯗ ꯉꯁꯤꯗꯤ ꯃꯁꯥꯗꯣ ꯍꯩꯅꯗꯕ ꯐꯥꯎꯕ ꯑꯗꯨꯒꯤ ꯃꯔꯝꯁꯨ ꯈꯨꯗꯛꯇ ꯈꯪꯉꯛꯂꯦ꯫ ꯁꯦꯀꯦꯟ ꯑꯃ ꯄꯟꯊꯔꯨꯕ ꯇꯧꯗꯅ ꯊꯨꯅ ꯃꯃꯥꯏ ꯂꯩꯔꯒ ꯍꯟꯗꯨꯅ ꯆꯦꯟꯊꯣꯔꯛꯏ꯫ ꯀꯤꯃꯟꯕꯅ ꯃꯀ꯭ꯂꯥꯞꯇꯨꯁꯨ ꯑꯁꯨꯛꯀꯤ ꯃꯇꯤꯛ ꯅꯤꯛꯈ꯭ꯔꯦ꯫ ꯂꯩꯖꯕ ꯊꯧꯅꯥ ꯄꯥꯡꯒꯜ ꯐꯨꯗꯣꯛꯂꯒ ꯃꯊꯛꯀꯤ ꯁ꯭ꯇꯦꯌꯔꯗꯨꯗ ꯇꯥꯝꯅꯅ ꯆꯦꯟꯈꯠꯈꯤꯕꯗꯨꯗ ꯅꯨꯄꯥꯗꯨꯁꯨ ꯍꯨꯏ ꯈꯣꯡꯂꯒ ꯏꯁꯩ ꯉꯪ ꯉꯪꯗꯨꯅ ꯃꯇꯨꯡ ꯏꯟꯅꯔꯛꯏ꯫ ꯌꯨꯝꯌꯥꯏꯗꯨꯒꯤ ꯃꯊꯛ ꯀꯥꯈꯠꯈꯤꯕꯒꯤ ꯊꯥꯛ ꯊꯥꯛꯇꯨꯗ ꯃꯣꯂꯤ ꯃꯣꯂꯤ ꯀꯥꯈꯠꯂꯛꯏ ꯅꯨꯄꯥꯗꯣ꯫ ꯁꯣꯝꯗꯅ ꯐꯤꯔꯦꯞꯄꯍꯣꯏꯁꯨ ꯍꯧꯔꯦ ꯊꯛꯄꯤ ꯆꯥꯕꯤ꯫ ꯑꯦꯔꯣꯟꯗꯤ ꯂꯥꯛꯂꯝꯗ꯭ꯔꯤ꯫ ꯉꯥꯏꯕ ꯋꯥꯔꯦ, ꯍꯧꯖꯤꯜꯂꯁꯦ ꯍꯥꯏꯗꯨꯅ ꯍꯧꯔꯦ, ꯀꯣꯜ ꯇꯧꯕꯁꯨ ꯄꯥꯏꯔꯛꯂꯝꯗꯦ꯫ ꯉꯁꯥꯏ ꯂꯥꯛꯅꯤꯡꯗꯕꯒꯤ ꯉꯥꯡꯉꯝꯕ ꯃꯌꯥꯝꯗꯨꯒ ꯀꯩ ꯊꯕꯛ ꯂꯩꯕꯅꯣ ꯍꯥꯏꯅ ꯑꯅꯤꯗꯣ ꯈꯔꯗꯤ ꯀꯟꯅ ꯈꯟꯅ ꯅꯩꯅꯕ ꯇꯧꯔꯤ꯫ ꯔꯁꯤꯌꯥꯅ, "ꯑꯝꯇ ꯑꯃꯨꯛꯀ ꯇꯧꯁꯤꯜꯂꯨ꯫ ꯎꯔꯩ ꯄꯥꯔꯩ ꯇꯧꯕ ꯃꯥꯜꯂꯦ ꯃꯥꯏꯗꯣ꯫" ꯐꯤꯔꯦꯞꯄ ꯍꯟꯖꯤꯟꯅ ꯇꯧꯁꯤꯜꯂꯤ꯫ ꯁꯣꯝꯗꯅ ꯑꯃꯨꯛ ꯀꯩꯗꯧꯔꯤ? ꯇꯥꯝꯅꯥꯒꯤ ꯊꯣꯡ ꯍꯥꯡꯒꯦ ꯇꯧꯕꯒ ꯃꯃꯥꯏ ꯎꯞꯄ ꯅꯨꯄꯥꯗꯨꯒꯤ ꯄꯣꯀꯦꯠꯇ ꯚꯥꯏꯕ꯭ꯔꯦꯁꯟ ꯂꯣꯏꯅꯗꯨꯅ ꯈꯤꯡꯖꯤꯜꯂꯛꯏ ꯐꯣꯟꯗꯣ, ꯑꯗꯨꯕꯨ ꯄꯥꯏꯗꯦ꯫ ꯊꯣꯡꯗꯨꯗ ꯀꯣꯛ ꯀꯣꯛ ꯊꯤꯜꯂꯤ, ꯀꯤꯍꯟ ꯈꯪꯍꯟꯕ ꯂꯛꯅꯕ ꯑꯣꯏꯅ꯫ ꯇꯥꯝꯅꯥꯁꯨ ꯃꯁꯥꯗꯣ ꯄꯨꯡꯊꯛ ꯊꯛꯀꯠꯈꯤꯕꯅ ꯁꯣꯔ ꯃꯇꯠ ꯃꯇꯠ ꯍꯣꯜꯂꯤ꯫ ꯀꯥꯎꯁꯇꯨ ꯉꯝꯖꯕꯤ ꯊꯥꯅ ꯆꯤꯡꯁꯤꯜꯂꯒ ꯊꯣꯡꯗꯨ ꯉꯥꯛꯁꯤꯜꯂꯤ꯫ ꯃꯈꯣꯡ ꯊꯨꯅ ꯊꯥꯡꯗꯨꯅ ꯍꯟꯗꯣꯔꯛꯂꯒ ꯂꯥꯞꯇꯛꯅ ꯏꯀꯤ ꯀꯤꯅ ꯂꯦꯞꯄꯤ꯫ ꯍꯣꯟꯀꯠꯄ ꯁꯣꯔ, ꯍꯣꯟꯊꯔꯛꯄ ꯁꯣꯔꯗ ꯃꯁꯥꯗꯣ ꯄꯨꯛꯅꯤꯡꯇ ꯅꯤꯛꯈ꯭ꯔꯦ꯫ ꯂꯨꯔꯤꯕꯗꯤ ꯊꯣꯡꯒꯤ ꯂꯣꯛꯇꯣ ꯌꯥꯝꯅ ꯂꯥꯏꯅ ꯍꯥꯡꯉꯛꯂꯦ꯫ ꯈꯪꯈ꯭ꯔꯦ, ꯌꯨꯝꯁꯤꯒ ꯌꯥꯝꯅ ꯅꯛꯄ ꯃꯤ ꯑꯃꯗꯤ ꯑꯣꯏꯔꯅꯤ꯫ ꯐꯤꯔꯦꯞꯄꯅ ꯌꯨꯝꯗꯒꯤ ꯀꯔꯤꯒꯤ ꯆꯠꯊꯣꯛꯈ꯭ꯔꯤꯕ? ꯃꯦꯝꯊꯣꯏꯅ ꯀꯔꯤꯒꯤ ꯌꯨꯝꯗ ꯂꯩꯔꯝꯗꯕ? ꯌꯨꯝꯒꯤ ꯑꯇꯣꯞꯄ ꯊꯕꯛ ꯁꯨꯕꯤꯁꯤꯡ ꯀꯔꯤꯒꯤ ꯂꯩꯔꯝꯗꯕ? ꯀꯅꯥꯅ ꯃꯄꯥꯟꯗꯒꯤ ꯂꯣꯛ ꯇꯧꯔꯝꯂꯤꯕ? ꯂꯧꯇꯣꯟꯅꯗꯅ ꯃꯥꯕꯨ ꯍꯥꯠꯂꯒꯦ, ꯕꯦꯕꯤꯒꯤ ꯂꯥꯏꯕꯛꯀꯨꯝ ꯃꯐꯝꯁꯤꯗ ꯃꯥꯒꯤ ꯄꯨꯟꯁꯤ ꯂꯣꯏꯔꯗ꯭ꯔꯥ? ꯀꯅꯥꯅ ꯃꯍꯥꯛꯄꯨ ꯀꯟꯕꯤꯗꯧꯔꯤꯕ? ꯊꯣꯡꯗꯨ ꯍꯥꯡꯅꯕ ꯅꯝꯈꯥꯏꯔꯛꯄꯗ ꯇꯥꯝꯅ ꯌꯥꯝꯅ ꯊꯨꯅ ꯕꯥꯠꯔꯨꯝꯗ ꯆꯦꯟꯁꯤꯜꯂꯛꯏ꯫ ꯊꯣꯡ ꯊꯤꯡꯖꯤꯜꯂꯒ ꯁꯦꯝꯄꯨ, ꯀꯟꯗꯤꯁꯅꯔ ꯂꯩꯔꯤꯕ ꯃꯌꯥꯝꯗꯨꯗ ꯃꯈꯨꯠꯅ ꯒ꯭ꯔꯣ ꯒ꯭ꯔꯣ ꯑꯣꯠꯈꯥꯏꯈꯤ꯫ ꯂꯩꯇꯦ ꯀꯔꯤꯝꯇ ꯃꯁꯥ ꯉꯥꯛꯊꯣꯛꯆꯅꯕ ꯈꯨꯠꯂꯥꯏ ꯑꯃꯠꯇꯁꯨ꯫ ꯐꯤꯔꯦꯞꯄꯅ ꯃꯣꯟ ꯃꯈꯥꯗ ꯊꯝꯕ ꯅꯣꯡꯃꯩꯗꯣ ꯈꯪꯅꯤꯡ ꯅꯤꯡꯁꯤꯡꯉꯛꯇꯨꯅ ꯊꯣꯡꯗꯨ ꯍꯥꯡꯂꯒ ꯊꯣꯔꯛꯄꯗꯗꯤ ꯅꯣꯡꯃꯩꯗꯨꯁꯨ ꯅꯨꯄꯥꯗꯨꯅ ꯄꯥꯏꯗꯨꯅ ꯂꯩꯔꯝꯂꯦ꯫ ꯃꯔꯨꯁꯤꯡꯗꯨ ꯂꯣꯏꯅ ꯂꯧꯊꯣꯛꯂꯒ ꯃꯈꯥꯗ ꯖ꯭ꯔꯣ ꯖ꯭ꯔꯣ ꯊꯥꯗꯔꯛꯏ ꯃꯥꯒꯤ ꯃꯤꯠꯃꯥꯡꯃꯛꯇꯗ꯫ ꯇꯥꯝꯅꯥꯗ ꯃꯉꯛꯅ ꯅꯥꯛ ꯌꯦꯠ ꯆꯦꯞꯅ ꯍꯥꯏꯊꯔꯞ ꯌꯦꯡꯉꯝꯃꯒ ꯊꯨꯅ ꯗꯛ ꯂꯥꯎ ꯄꯥꯏꯁꯤꯜꯂꯤ꯫ ꯅꯨꯄꯤꯗꯨꯒꯤ ꯃꯈꯧꯔꯤꯗꯨꯗ ꯒ꯭ꯂꯣꯚꯁ ꯎꯞꯄ ꯃꯈꯨꯠꯇꯨꯅ ꯀꯟꯅ ꯍꯥꯠꯂꯒꯦ ꯃꯇꯥꯒꯨꯝ ꯃꯦꯠꯈꯥꯏꯕ ꯍꯧꯔꯛꯏ꯫ ꯇꯥꯝꯅꯥꯁꯨ ꯅꯨꯄꯥꯗꯨꯒꯤ ꯃꯈꯨꯠꯇꯣ ꯀꯟꯅ ꯁꯠꯇꯣꯛꯅꯕ ꯍꯣꯠꯅꯩ꯫ ꯈꯥꯡꯕ ꯉꯝꯗ ꯃꯥꯁꯨ ꯃꯨꯛꯇꯨꯅ ꯂꯧꯊꯣꯛꯅꯕ ꯍꯣꯠꯅꯩ꯫ ꯏꯜꯂꯤꯕ ꯐꯤꯗꯣ ꯁꯠ ꯂꯧꯊꯣꯛꯏ꯫ ꯅꯨꯄꯥꯗꯨꯒꯤ ꯈꯧꯔꯤꯗꯨꯗ ꯑꯅꯤꯔꯛ ꯊꯨꯅ ꯌꯦꯠꯁꯤꯟꯈꯤ꯫ ꯂꯥꯛꯇꯅ ꯐꯤꯗꯨ ꯆꯤꯡꯈꯤꯕꯗꯨꯗ ꯅꯨꯄꯥꯗꯨ ꯁꯠ ꯇꯥꯝꯅꯥꯒꯤ ꯃꯈꯨꯠꯇꯣ ꯃꯨꯛꯇꯨꯅ ꯂꯧꯊꯣꯛꯅꯕ ꯍꯣꯠꯅꯩ꯫ ꯇꯥꯝꯅꯥꯁꯨ ꯊꯨꯅ ꯂꯧꯁꯤꯡ ꯂꯥꯛꯑꯝꯗ꯭ꯔꯕꯗꯤ ꯁꯤꯡꯂꯤ ꯈꯨꯗꯤꯡꯃꯛ ꯄꯪꯊꯈꯤꯗꯨꯅ ꯄꯥꯡꯒꯜ ꯑꯃꯠꯇ ꯊꯣꯛꯂꯝꯗꯕ ꯌꯥꯕꯅꯤ꯫ ꯀꯨꯏꯅ ꯑꯁꯨꯝꯅ ꯃꯨꯛꯄ ꯉꯝꯈꯤꯗꯦ꯫ ꯅꯨꯄꯥꯗꯨꯒꯤ ꯄꯥꯡꯒꯜꯅ ꯂꯥꯛꯆꯕ ꯁꯨꯝ ꯁꯨꯝ ꯍꯦꯟꯖꯤꯜꯂꯛꯏ꯫ ꯔꯨꯝꯗꯨꯗ ꯈꯤꯜꯂꯤꯕ ꯐ꯭ꯂꯥꯋꯔ ꯄꯣꯠꯁꯤꯡ ꯑꯗꯨꯅ ꯅꯨꯄꯥꯗꯨꯗ ꯂꯥꯛ ꯂꯥꯛꯇꯅ ꯊꯣꯝꯖꯤꯜꯂꯤ꯫ ꯀꯣꯏꯂꯥꯎ ꯂꯥꯎꯏ ꯀꯅꯥ ꯂꯩꯇ꯭ꯔꯦ ꯈꯪꯂꯕ ꯌꯨꯝ ꯑꯗꯨꯗ ꯃꯥꯕꯨ ꯀꯟꯕꯤꯔꯕꯗꯤ꯫ ꯀꯅꯥꯒꯨꯝꯕ ꯑꯃ ꯂꯥꯛꯂꯕꯗꯤ ꯈꯟꯗꯨꯅ, ꯑꯗꯨꯕꯨ ꯀꯅꯥꯁꯨ ꯆꯦꯟꯁꯤꯜꯂꯛꯄ ꯇꯧꯔꯗ꯭ꯔꯦ꯫ ꯅꯨꯄꯥꯗꯨꯁꯨ ꯂꯥꯏꯕꯛꯇ ꯈꯔ ꯁꯣꯛꯈ꯭ꯔꯦ, ꯏ ꯈꯔꯁꯨ ꯆꯦꯟꯊꯈ꯭ꯔꯦ꯫ ꯏꯈꯦꯡꯗꯨ ꯎꯔꯛꯄꯗ ꯑꯉꯥꯎꯕꯒꯤ ꯃꯆꯤꯟꯗ ꯅꯨꯄꯤꯁꯤꯗꯗꯤ ꯂꯣꯏꯁꯤꯜꯂꯒꯦ ꯍꯥꯏꯕꯒꯤ ꯃꯑꯣꯡꯗ ꯍꯤꯡꯆꯥꯕꯒꯨꯝ ꯁꯞꯇ꯭ꯔ ꯑꯃꯗ ꯐꯤꯕꯝ ꯑꯃꯗ ꯂꯩꯈ꯭ꯔꯦ꯫ ꯑꯍꯥꯟꯕꯗꯗꯤ ꯂꯥꯛꯅ ꯂꯥꯛꯅꯗꯨꯅ ꯀꯤꯍꯟ ꯈꯪꯍꯜꯂꯒ ꯂꯣꯏꯁꯤꯜꯂꯝꯒꯦ ꯈꯜꯂꯨꯕꯅꯤ꯫ ꯑꯗꯨꯕꯨ ꯃꯁꯥ ꯁꯣꯛꯂꯛꯄꯗ ꯈꯝ ꯊꯦꯡꯅ ꯁꯥꯎꯈ꯭ꯔꯦ꯫ ꯄꯥꯏꯁꯤꯜꯂꯒ ꯅꯨꯄꯤꯗꯨꯒꯤ ꯂꯨꯈꯝ ꯇꯥꯛ ꯃꯈꯨꯠꯅ ꯄꯥꯏꯁꯤꯜꯂꯛꯏ꯫ ꯇꯦꯕꯜꯗꯨꯗ ꯇꯣꯛ ꯇꯣꯛ ꯁꯨꯖꯤꯜꯂꯒ ꯂꯥꯛꯇꯅ ꯐ꯭ꯂꯣꯔꯗꯨꯗ ꯏꯟꯊꯨꯈꯤ꯫ ꯐꯠꯇꯕꯗꯒꯤ ꯐꯠꯇ꯭ꯔꯕ, ꯃꯤ ꯑꯃ ꯍꯥꯠꯄꯗ ꯅꯣꯡꯃꯩꯅ ꯗꯣꯡ ꯍꯥꯠꯇꯕ, ꯃꯤꯕꯨ ꯋꯥꯍꯜꯂꯒ ꯁꯥꯟꯅꯗꯨꯅ ꯍꯥꯠꯄꯗ ꯅꯨꯡꯉꯥꯏꯖꯕ, ꯑꯀꯤꯕ ꯐꯪꯂꯕ ꯃꯤꯁꯛꯅꯤ ꯍꯥꯏꯕ ꯐꯤꯕꯝꯗꯨꯅ ꯇꯥꯛꯂꯦ꯫ ꯇꯥꯝꯅꯥꯗꯣ ꯍꯧꯒꯠꯂꯛꯄ ꯉꯝꯈꯤꯗ꯭ꯔꯦ꯫ ꯇꯥꯟꯖꯥꯗꯣ ꯂꯧꯔꯒ ꯅꯨꯄꯥꯗꯨꯅ ꯑꯃꯨꯛꯁꯨ ꯎꯞꯄꯒ ꯇꯥꯔꯤꯕ ꯇꯥꯝꯅꯥꯒꯤ ꯂꯨꯈꯝꯗ ꯃꯉꯣꯟꯗ ꯊꯣꯝꯃꯛꯄ ꯐ꯭ꯂꯥꯋꯔ ꯄꯣꯠ ꯑꯃꯅ ꯁꯥꯐꯨ ꯌꯥꯎꯅ ꯈꯪꯊꯣꯝ ꯊꯣꯝꯖꯤꯜꯂꯤ꯫ ꯇꯥꯝꯅꯥ ꯋꯥ ꯉꯥꯡꯕ ꯊꯣꯛꯈꯤꯗ꯭ꯔꯦ꯫ ꯅꯨꯄꯥꯗꯨꯅ ꯇꯥꯝꯅꯥꯒꯤ ꯃꯁꯝꯗꯣ ꯃꯈꯨꯠ ꯅꯥꯝꯃꯅ ꯇꯥꯞ ꯄꯥꯏꯁꯤꯜꯂꯒ ꯆꯤꯡꯈꯠꯂꯒ ꯁꯣꯔ ꯁꯣꯔ ꯆꯤꯡꯗꯨꯅ ꯄꯨꯊꯣꯔꯛꯏ꯫ ꯍꯨꯏ ꯈꯣꯡꯕꯁꯨ ꯂꯦꯞꯇꯦ꯫ ꯇꯞꯂꯤ ꯇꯞꯂꯤꯕ ꯁꯨꯔ ꯑꯃꯗ ꯁ꯭ꯇꯦꯌꯔ ꯀꯨꯝꯊꯐꯝꯗꯨꯗ ꯂꯦꯞꯍꯜꯂꯤ꯫ ꯐꯤꯕꯝ ꯊꯤꯅ ꯁꯣꯛꯂꯕ ꯇꯥꯝꯅꯥꯒꯤ ꯄꯨꯛꯆꯦꯞꯇꯨꯗ ꯅꯨꯡꯁꯤ ꯍꯩꯇꯅ ꯐꯤꯠ ꯐꯤꯠ ꯂꯪꯕ ꯊꯥꯡꯗꯨꯅ ꯈꯪꯊꯤꯟ ꯊꯤꯟꯖꯤꯟꯕꯤꯈ꯭ꯔꯦ꯫ ꯑꯃꯨꯛꯁꯨ ꯐꯨꯛꯇꯨꯅ ꯁꯥꯗꯣꯔꯛꯏ꯫ ꯇꯥꯝꯅꯥ ꯏꯛ ꯍꯥꯏꯕ ꯑꯅꯦꯝꯕ ꯈꯣꯟꯖꯦꯜꯁꯤ ꯅꯠꯇꯕ ꯑꯃꯠꯇꯁꯨ ꯆꯤꯝꯕꯥꯜꯗꯒꯤ ꯊꯣꯛꯂꯛꯈꯤꯗ꯭ꯔꯦ꯫ ꯋꯥꯡꯈ꯭ꯔꯕ ꯁ꯭ꯇꯦꯌꯔꯗꯨꯗꯒꯤ ꯊꯛ ꯂꯥꯎꯅ ꯏꯟꯊꯈ꯭ꯔꯒ ꯅꯣꯛꯈꯤ ꯅꯣꯛꯈꯤꯕ ꯈꯣꯟꯖꯦꯜꯗ, "Goodbye. That's how I try to kill your sister." ꯉꯥꯏꯍꯥꯛꯀꯤ ꯃꯇꯨꯡ ꯑꯦꯔꯣꯟ ꯌꯧꯔꯛꯂꯦ꯫ ꯁꯥꯎꯔꯤꯕ ꯃꯃꯥꯟꯅꯕꯁꯤꯡꯗꯨꯗ, "ꯑꯁ, ꯊꯕꯛꯅ ꯌꯥꯗꯗꯅ ꯇꯧꯔꯤꯅꯤꯅꯦ꯫" ꯔꯁꯤꯌꯥꯅ, "ꯂꯥꯏꯕꯛꯇꯩ ꯒ꯭ꯔꯤꯟꯗꯨꯅ ꯀꯅꯥꯅ ꯅꯦꯠꯂꯛꯏꯅꯣ?" ꯑꯦꯔꯣꯟꯅ, "ꯅꯣꯏ ꯃꯌꯥꯝ ꯉꯥꯏꯔꯝꯃꯅꯤꯅ ꯆꯦꯜꯂꯛꯄꯗ ꯐꯛꯂꯥꯡꯗ ꯌꯩꯁꯤꯜꯂꯤꯕ꯫ ꯄꯦꯜꯂꯣ, ꯅꯣꯏ ꯅꯨꯡꯉꯥꯏꯔꯝꯃꯅꯤ꯫" ꯔꯁꯤꯌꯥꯅ, "ꯅꯨꯡꯉꯥꯏꯇ꯭ꯔꯗꯤ ꯀꯩꯅꯣ? ꯅꯪꯅ ꯁꯣꯛꯄꯕꯨ ꯑꯩꯈꯣꯏꯅ ꯅꯥꯕꯗꯧꯅ ꯀꯞꯄꯣ ꯍꯥꯏꯔꯕ? ꯁꯦ, ꯁꯤ ꯂꯣꯏ ꯇꯣꯛꯈ꯭ꯔꯣ꯫ ꯅꯨꯄꯤꯗꯣ ꯑꯩꯅ ꯐꯣꯇꯣ ꯊꯥꯔꯛꯑꯣ ꯍꯥꯏꯕꯅꯦ, ꯊꯥꯔꯛꯑꯦ꯫ ꯌꯦꯡꯉꯨꯅꯦ, ꯇꯨ, ꯃꯁꯛꯁꯦ ꯐꯖꯕ꯭ꯔꯥ? ꯀꯃꯥꯏꯅ ꯇꯧꯒꯦꯅ?" ꯍꯥꯏꯗꯨꯅ ꯐꯣꯇꯣꯗꯣ ꯃꯃꯥꯟꯅꯕꯁꯤꯡꯗꯨꯗ ꯎꯠꯇꯨꯅ ꯌꯦꯡꯍꯜꯂꯤ꯫ ꯅꯨꯄꯤ ꯌꯦꯡꯕ ꯍꯩꯕ ꯃꯃꯥꯟꯅꯕꯁꯤꯡꯗꯣ ꯐꯣꯇꯣꯗꯨꯗ ꯀꯨꯞꯅ ꯃꯨꯟꯅ ꯌꯦꯡꯂꯒ, "ꯃꯁꯛꯇꯤ ꯊꯤꯗꯦ ꯍꯥꯏꯕꯕꯨ ꯀꯦꯕ ꯍꯩꯔꯔꯣꯏ꯫" ꯔꯁꯤꯌꯥꯅ ꯃꯤꯆꯪꯒ ꯆꯪꯈꯠꯂꯛꯏ꯫ "ꯌꯥꯔꯦꯍꯦ, ꯎꯀꯤꯜꯗꯤ ꯀꯦꯗꯕꯅ ꯄꯛꯆꯕꯅꯤ꯫" ꯃꯃꯥꯟꯅꯕ ꯑꯃꯅ, "ꯌꯥꯔꯦ, ꯌꯥꯔꯦ, ꯄꯛꯇ꯭ꯔꯦ꯫" ꯑꯃꯅ ꯑꯃꯨꯛ, "ꯑꯩꯈꯣꯏ ꯁꯪꯒꯣꯝꯗ ꯉꯧꯋꯦ꯫" ꯑꯃꯅ ꯑꯃꯨꯛ, "ꯑꯩ ꯅꯨꯄꯤꯅ ꯏꯍꯦꯟ ꯍꯦꯜꯂꯦ꯫" ꯐꯤꯔꯦꯞꯄ ꯅꯨꯄꯤ ꯄꯜꯂꯛꯄꯗ ꯄꯨꯡ ꯌꯦꯡꯉꯤ, 10 ꯈꯔ ꯍꯦꯜꯂꯦ꯫ ꯇꯥꯝꯅꯥꯗ ꯀꯩꯝꯇ ꯍꯥꯏꯔꯝꯗꯕꯒ ꯃꯥꯁꯨ ꯌꯥꯝꯅ ꯊꯦꯡꯅ ꯂꯩꯕꯗꯣ ꯅꯨꯡꯉꯥꯏꯔꯝꯗꯦ꯫ ꯆꯠꯂꯝꯗꯥꯏꯗꯁꯨ ꯐꯖꯅ ꯋꯥ ꯉꯥꯡꯕꯤꯔꯝꯗ꯭ꯔꯕꯅꯤ, ꯁꯤꯗ ꯆꯠꯀꯅꯤꯁꯨ ꯍꯥꯏꯔꯝꯗꯦ꯫ "ꯃꯌꯥꯝ, ꯄꯨꯡꯁꯦ ꯊꯦꯡꯉꯦ꯫" ꯔꯁꯤꯌꯥꯅ, "ꯉꯁꯤꯗꯤ 12 ꯐꯥꯎ ꯀꯅꯥꯝꯇ ꯅꯣ ꯍꯥꯏꯔꯛꯄ ꯌꯥꯔꯣꯏ꯫ 11 ꯇꯥꯗ꯭ꯔꯤꯀꯣ, ꯁꯦꯔꯥꯟ ꯇꯨꯔꯥꯟ ꯌꯥꯝ ꯇꯧꯔꯛꯀꯅꯨ ꯑꯔꯦꯝꯕꯗ꯫" ꯇꯥꯟꯖꯥꯗꯨꯗ ꯐꯤꯔꯦꯞꯄꯗ ꯑꯟꯅꯣꯟ ꯅꯝꯕꯔ ꯑꯃ ꯀꯣꯜ ꯇꯧꯔꯛꯏ꯫ ꯇ꯭ꯔꯨ ꯀꯣꯂꯔꯗ ꯊꯤꯉꯨꯖꯝ ꯍꯥꯏꯅ ꯁꯔꯅꯦꯝ ꯑꯃꯈꯛ ꯆꯣꯡꯊꯣꯛꯄꯅ ꯄꯥꯏꯁꯤꯔꯥ ꯄꯥꯏꯒꯨꯝꯁꯤꯔꯥ ꯈꯟꯅ ꯈꯟꯅ ꯄꯥꯏꯈꯠꯂꯤ꯫ "ꯏꯕꯨꯡꯉꯣ ꯐꯤꯔꯦꯞꯄ꯫" "ꯑꯦ, ꯏꯇꯩꯃ, ꯀꯩ ꯂꯩꯔꯦ?" ꯃꯦꯝꯊꯣꯏꯅ, "ꯅꯪ ꯈꯔ ꯉꯟꯅ ꯍꯜꯂꯣ꯫ ꯑꯩꯁꯨ ꯍꯣꯕꯦ ꯍꯣꯕꯦ ꯌꯨꯝꯗ ꯑꯉꯥꯡ ꯃꯁꯥ ꯉꯝꯗꯦꯅ ꯍꯜꯂꯦ꯫ ꯆꯥꯛ ꯊꯥꯡꯒꯠꯀꯦ ꯇꯧꯔꯒ ꯊꯥꯡꯒꯠꯂꯝꯗ꯭ꯔꯦ꯫ ꯌꯨꯝꯒꯤ ꯐꯣꯟꯗ ꯇꯧꯕꯁꯨ ꯀꯅꯥꯝ ꯄꯥꯏꯔꯛꯇ꯭ꯔꯕ꯫ ꯏꯕꯦꯝꯃꯈꯛ ꯂꯩꯍꯧꯕꯅꯤ꯫" "ꯑꯇꯩ ꯑꯉꯥꯡꯁꯤꯡꯗꯤ?" "ꯃꯣꯏꯁꯨ ꯂꯩꯕꯨꯗꯤ ꯂꯩꯔꯝꯅꯤꯌꯦ꯫ ꯑꯗꯨꯗ ꯑꯩꯅ ꯃꯧꯗ ꯍꯥꯏꯔꯝꯗꯕꯗꯨꯗ ꯁꯨꯝ ꯏꯕꯨꯡꯉꯣꯗ ꯇꯧꯔꯛꯄꯅꯤ꯫" ꯌꯨꯝꯒꯤ ꯀꯣꯜ ꯄꯥꯏꯔꯛꯇꯦ ꯍꯥꯏꯕꯃꯛꯅꯤ꯫ ꯐꯤꯔꯦꯞꯄꯁꯨ ꯌꯨꯝꯒꯤ ꯃꯤꯌꯥꯝ ꯐꯅꯌꯥꯝ ꯂꯩꯔꯁꯨ ꯃꯁꯥꯗꯣ ꯏꯔꯨꯝ ꯂꯨꯝꯕ ꯋꯥꯠꯂꯤ꯫ ꯉꯁꯤꯗꯤ ꯃꯁꯥꯗꯣ ꯇꯌꯥꯡ ꯇꯩꯁꯣꯏꯕ ꯑꯃꯅ ꯏꯇꯥꯎ ꯇꯥꯎꯍꯜꯂꯤ꯫ ꯃꯃꯤꯠ ꯃꯅꯥꯁꯨ ꯏꯆꯣꯡ ꯆꯣꯡꯉꯤ, ꯃꯤꯍꯨꯜꯁꯨ ꯉꯍꯥꯟꯈꯩꯒ ꯃꯥꯟꯅꯗ ꯈꯪꯉꯥꯏ ꯈꯪꯖꯤꯜ ꯑꯣꯏꯅ ꯆꯣꯡꯗꯨꯅ ꯂꯩꯔꯤ꯫ "ꯍꯣꯏ, ꯍꯣꯏ, ꯏꯇꯩꯃ꯫" ꯐꯣꯟ ꯊꯝꯈ꯭ꯔꯦ꯫ ꯐꯤꯔꯦꯞꯄ ꯃꯌꯥꯝꯁꯤꯡꯗꯣ ꯑꯣꯟꯁꯤꯜꯂꯒ, "ꯃꯌꯥꯝ, ꯑꯩ ꯌꯨꯝꯗ ꯍꯟꯗꯕ ꯌꯥꯗ꯭ꯔꯦ꯫" ꯔꯁꯤꯌꯥꯅ ꯁꯥꯎꯔꯞ, "ꯑꯒꯦꯟ ꯐꯤꯔꯦꯞꯄ, ꯕꯥꯏ ꯕꯥꯏ ꯅꯨꯃꯤꯠꯇꯁꯨ ꯉꯁꯤꯁꯨ꯫ ꯉꯁꯤꯗꯤꯅꯦ ꯁꯨꯛꯌꯥ ꯌꯥꯔꯔꯣꯏ꯫ ꯏꯇꯩꯃ ꯑꯃ ꯌꯨꯝꯒꯤ ꯊꯧꯗꯣꯛ ꯑꯃ ꯊꯣꯛꯑꯦꯅ ꯍꯜꯂꯦ꯫ ꯌꯨꯝꯒꯤ ꯄꯥꯎ ꯑꯃ ꯍꯥꯏꯔꯛꯑꯦ, ꯑꯗꯨꯅꯅꯤ ꯏꯇꯥꯎ, ꯁꯥꯎꯔꯅꯣꯕ꯫ ꯅꯠꯇ꯭ꯔꯒꯅ ꯌꯨꯝ ꯐꯠ ꯌꯧꯔꯒ ꯂꯥꯛꯀꯦ꯫" ꯑꯦꯔꯣꯟꯅ, "ꯑꯩꯈꯣꯏ ꯂꯩꯔꯝꯈꯤꯒꯦ, ꯐꯠ ꯌꯧꯔꯝꯃ ꯂꯥꯛꯑꯣ꯫" "ꯁꯤꯌꯣꯔ꯫" ꯍꯥꯏꯔꯝꯂꯒ ꯐꯤꯔꯦꯞꯄ ꯍꯧꯒꯠꯂꯛꯂꯦ꯫ ꯑꯦꯔꯣꯟꯗ ꯔꯁꯤꯌꯥꯅ ꯆꯩꯔꯛꯏ꯫ ꯅꯪꯅ ꯑꯃꯨꯛ ꯃꯇꯦꯡ ꯄꯥꯡꯁꯤꯜꯂꯛꯏꯅꯤꯅꯦ, ꯑꯩꯅ ꯐꯥꯔꯒ ꯊꯝꯒꯦ ꯇꯧꯔꯒ꯫" ꯑꯦꯔꯣꯟꯅ, "ꯀꯩꯗꯧꯔꯒꯦ? ꯉꯥꯛ ꯌꯧꯖꯔꯨꯔꯣꯅ ꯍꯥꯏꯕꯕꯣ? ꯌꯨꯝ ꯑꯃꯒꯤ ꯔꯦꯁꯄꯣꯟꯁꯤꯕꯤꯂꯤꯇꯤꯁꯦ ꯂꯧꯗꯕ ꯅꯣꯏꯅ ꯈꯪꯄꯣꯠꯇꯦ꯫" ꯐꯤꯔꯦꯞꯄ ꯃꯌꯨꯝꯗ ꯒꯥꯔꯤ ꯊꯧꯔꯛꯂꯦ꯫ ꯒꯥꯔꯤ ꯌꯥꯡꯅ ꯊꯧꯕꯗ ꯃꯈꯨꯠꯇꯣ ꯃꯨꯛꯄ ꯏꯅꯨꯡ ꯅꯨꯡꯉꯥꯏꯇꯦ꯫ ꯇꯞꯂꯤ ꯇꯞꯂꯤ ꯊꯧꯔꯛꯏ꯫ ꯇꯞꯂꯤ ꯇꯞꯂꯤ ꯊꯧꯔꯛꯄꯗ ꯁꯦꯀ꯭ꯌꯨꯔꯤꯇꯤꯅ ꯈꯪꯅ ꯒꯦꯠ ꯍꯥꯡꯗꯣꯔꯛꯂꯦ꯫ ꯁꯨꯃꯥꯡꯗ ꯈꯥꯝꯃꯝꯗꯨꯅ ꯀꯨꯝꯊꯔꯛꯂꯦ꯫ ꯌꯨꯝꯒꯤ ꯃꯤ ꯏꯇꯥꯛ ꯇꯥꯛꯄꯗꯨꯗ ꯃꯤ ꯑꯃꯅꯤꯗꯨꯁꯨ ꯀꯅꯥꯝꯇ ꯂꯩꯇꯕ꯭ꯔꯥ ꯈꯟꯅ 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 ꯊꯣꯡꯗꯣ ꯍꯥꯡꯒꯦ ꯇꯧꯕꯗ ꯃꯄꯥꯟꯗ ꯂꯣꯟꯁꯤꯜꯂ ꯂꯩꯔꯝꯃꯤ꯫ ꯃꯦꯝꯊꯣꯏꯅ ꯂꯣꯟꯁꯤꯜꯂꯝꯃꯤꯔꯥ ꯈꯜꯂꯤ, ꯇꯥꯝꯅ ꯃꯄꯥꯟ ꯊꯣꯛꯈꯤꯗꯅꯕ꯫ ꯍꯥꯟꯅꯗꯒꯤꯁꯨ ꯆꯦꯛꯁꯤꯟꯅ ꯃꯥꯅ ꯁꯤꯟꯅꯕꯅ꯫ ꯂꯣꯛ ꯍꯥꯡꯗꯨꯅ ꯊꯣꯡ ꯍꯥꯡꯈ꯭ꯔꯦ꯫ ꯊꯣꯡꯖꯤꯜꯗ ꯄꯥꯜꯂꯤꯕ ꯁ꯭ꯋꯤꯆꯇꯨꯁꯨ ꯊꯛ ꯅꯝꯂꯒ ꯃꯃꯤꯠ ꯏꯑꯣꯟ ꯑꯣꯟꯗ ꯃꯊꯛ ꯀꯥꯈꯠꯅꯕ ꯆꯨꯝꯅ ꯌꯦꯡꯂꯛꯄꯗ, ꯎꯞꯄ꯭ꯔꯥꯡ ꯎꯞꯇꯨꯅ ꯂꯩꯃꯥꯏꯗ ꯏꯈꯦꯡꯅ ꯉꯥꯡꯁꯪ ꯉꯥꯡꯅ ꯇꯩꯔꯒ ꯇꯥꯔꯤꯕ ꯅꯨꯄꯤꯗꯨ ꯎꯕꯗ ꯈꯞꯄ꯭ꯔꯦꯛ ꯈꯪꯈꯤ꯫ ꯇꯨꯒ ꯆꯞ ꯆꯞ ꯌꯨꯡꯈꯠꯈꯤ꯫ ꯃꯃꯤꯠꯇꯨ ꯇꯔꯪ ꯆꯠꯇꯨꯅ ꯁꯣꯏꯅ ꯎꯔꯤꯕ꯭ꯔꯥ ꯈꯟꯅ ꯃꯉꯛꯇꯨ ꯐꯠ ꯐꯠ ꯍꯥꯏꯔꯨꯔꯒ ꯑꯃꯨꯛꯁꯨ ꯌꯦꯡꯉꯤ꯫ ꯁꯦꯀꯦꯟ ꯑꯃꯐꯥꯎ ꯄꯟꯊꯔꯨꯗ ꯄꯥꯏꯈꯩ ꯆꯦꯟꯁꯤꯜꯂꯛꯂꯒ ꯌꯧꯗꯧꯕ ꯈꯔ ꯋꯥꯠꯂꯤꯉꯩ ꯃꯈꯨꯗꯨ ꯁꯤꯠ ꯁꯤꯠꯂꯒ ꯇꯥꯝꯅꯥꯕꯨ ꯀꯧꯗꯨꯅ ꯀꯟꯅ ꯂꯥꯎꯏ꯫ ꯃꯁꯥꯒꯤ ꯇꯝꯄꯥꯛꯇ ꯐꯠ ꯃꯀꯣꯛꯇꯣ ꯈꯥꯡꯍꯜꯂꯒ ꯈꯖꯥꯏꯗꯨꯗ ꯇꯥꯞ ꯇꯥꯞ ꯅꯝꯕꯣꯏ ꯅꯣꯝꯕꯣꯏ ꯇꯧꯔꯒ ꯃꯁꯥ ꯅꯤꯛꯇꯨꯅ ꯍꯥꯏꯐꯝ ꯇꯧꯐꯝ ꯈꯪꯗ ꯀꯛꯉꯥꯎꯅꯅ, "ꯇꯥꯝꯅꯥ, ꯁꯦ, ꯁꯦ, ꯍꯧꯒꯠꯂꯣ ꯇꯥꯝꯅꯥ, ꯅꯪ ꯀꯩꯗꯧꯔꯒꯦ? ꯁꯦ, ꯑꯩꯅꯦ, ꯇꯥꯃꯣꯆꯧꯅꯦ, ꯅꯪꯒꯤ ꯇꯥꯃꯣꯆꯧ꯫" ꯋꯥꯍꯩꯁꯤ ꯍꯥꯏꯕꯗ ꯐꯤꯔꯦꯞꯄ ꯀꯤꯅ ꯀꯞꯄꯤ꯫ ꯃꯤꯍꯨꯜꯗꯨꯁꯨ ꯁꯠ ꯄꯥꯏꯕꯗ ꯌꯥꯝꯅ ꯁꯣꯟꯅ ꯂꯩꯔꯝꯂꯦ꯫ ꯃꯥ ꯃꯤꯄꯥꯏꯕꯅ ꯍꯦꯟꯅ ꯀꯞꯄ ꯍꯦꯟꯒꯠꯂꯛꯏ꯫ ꯂꯥꯎꯗꯨꯅ ꯀꯧꯏ, ꯀꯅꯥ ꯀꯅꯥ ꯂꯩꯕꯅꯣ ꯍꯥꯏꯅ꯫ ꯒꯦꯠꯇꯨꯁꯨ ꯇꯥꯝꯅꯕꯅ ꯁꯦꯀ꯭ꯌꯨꯔꯤꯇꯤꯗꯨꯁꯨ ꯇꯥꯔꯝꯗꯦ꯫ ꯑꯗꯨꯒ ꯌꯨꯝꯗꯨꯁꯨ ꯀꯅꯥꯝꯇ ꯂꯩꯇꯕꯅ ꯀꯅꯥꯝꯇ ꯈꯨꯝꯃꯛꯇ꯭ꯔꯕꯗ ꯐꯤꯔꯦꯞꯄ ꯇꯥꯝꯅꯥꯕꯨ ꯁꯠ ꯊꯥꯡꯗꯨꯅ ꯃꯄꯥꯟꯂꯣꯝꯗ ꯆꯦꯟꯊꯣꯔꯛꯏ꯫ ꯇꯥ ꯇꯥ ꯒꯥꯔꯤꯗ ꯇꯥꯝꯅ ꯍꯥꯞꯀꯠꯄ ꯎꯔ ꯃꯥꯜꯂꯦ꯫ ꯂꯥꯞꯅ ꯂꯩꯔꯤꯕ ꯁꯦꯀ꯭ꯌꯨꯔꯤꯇꯤꯗꯣ ꯃꯃꯤꯠ ꯃꯅꯥ ꯌꯨꯡꯈꯠ ꯒꯦꯠꯇꯨ ꯊꯨꯅ ꯂꯥꯎꯅ ꯍꯥꯡꯈꯤ꯫ ꯐꯤꯕꯝꯗꯨ ꯎꯕ ꯅꯠꯇ꯭ꯔꯕꯁꯨ ꯂꯥꯞꯅ ꯇꯧꯔꯤꯕꯗꯣ ꯃꯥꯗꯤ ꯃꯁꯥ ꯉꯝꯗꯕ ꯃꯤ ꯌꯥꯎꯕ꯭ꯔꯥ ꯈꯟꯈꯤꯕꯅꯤ꯫ ꯐꯤꯔꯦꯞꯄ ꯀꯞꯅ ꯀꯞꯅ ꯒꯥꯔꯤꯗꯨ ꯌꯥꯡꯅ ꯊꯧꯔꯛꯂꯦ꯫ ꯃꯁꯥꯗꯨ ꯅꯣꯔꯃꯦꯜ ꯇꯥꯗ꯭ꯔꯦ꯫ ꯄꯪꯅꯤꯛꯇꯁꯨ ꯅꯤꯛꯈ꯭ꯔꯦ꯫ ꯒꯥꯔꯤ ꯈꯨꯊꯧ ꯂꯨꯗꯕꯅ ꯐꯤꯔꯦꯞꯄ ꯃꯤꯠꯅ ꯀꯨꯞꯄꯗ ꯍꯣꯁꯄꯤꯇꯥꯜ ꯌꯧꯔꯛꯂꯦ꯫ ꯑꯦꯃꯔꯖꯦꯟꯁꯤꯒꯤ ꯁ꯭ꯇꯥꯐꯁꯤꯡꯅ ꯇꯍꯥ ꯇꯍꯥ ꯍꯣꯠꯅꯔꯒ ꯔꯣꯂꯤꯡ ꯕꯦꯗ ꯁꯤꯟꯕ ꯂꯥꯡꯕ ꯑꯗꯣ ꯉꯥꯏꯉꯝꯗꯦ꯫ ꯃꯥꯅ ꯑꯣꯏꯅ ꯇꯥꯝꯅꯥꯕꯨ ꯊꯥꯡꯂꯒ ꯃꯅꯨꯡꯗ ꯆꯪꯁꯤꯜꯂꯛꯏ꯫ ꯃꯆꯤꯟꯗꯁꯨ ꯃꯤꯄꯥꯏꯅ ꯁꯣꯟꯈꯤ, "ꯅꯪ ꯀꯩꯝꯇ ꯇꯧꯕ ꯌꯥꯔꯣꯏ, ꯅꯪ ꯀꯩꯝꯇ ꯁꯣꯛꯄ ꯌꯥꯔꯣꯏ꯫" ꯍꯣꯁꯄꯤꯇꯥꯜꯗꯨꯒꯤ ꯁ꯭ꯇꯥꯐ ꯈꯔꯅ ꯑꯣꯛꯈ꯭ꯔꯦ ꯃꯉꯣꯟꯗꯒꯤ ꯇꯥꯝꯅꯥꯕꯨ꯫ ꯃꯥꯁꯨ ꯑꯗꯨꯝ ꯌꯥꯎꯁꯤꯜꯂꯛꯏ, ꯊꯥꯗꯣꯛꯂꯝꯗꯦ, ꯂꯩꯊꯍꯧꯗꯦ꯫ ꯐꯤꯔꯦꯞꯄ ꯃꯈꯨꯠ ꯑꯅꯤꯅ ꯁꯣꯔ ꯍꯣꯜꯂꯤꯕ꯭ꯔꯥ ꯈꯪꯗꯕ ꯇꯥꯝꯅꯥꯗ ꯆꯦꯠꯅ ꯄꯥꯏꯔꯛꯂꯒ ꯃꯄꯤꯁꯨ ꯇꯞ ꯇꯞ ꯇꯥꯅ ꯀꯞꯄꯤ꯫ "ꯅꯪ ꯀꯩꯝꯇ ꯇꯧꯕ ꯌꯥꯔꯣꯏ, ꯅꯪ ꯀꯩꯝꯇ ꯇꯧꯕ ꯌꯥꯔꯣꯏ꯫ ꯑꯩ ꯂꯩꯔꯤ, ꯑꯩ ꯂꯩꯔꯤꯉꯩ ꯅꯪ ꯏꯅꯥꯛꯇꯒꯤ ꯀꯅꯥꯝꯇꯅ ꯄꯨꯈꯤꯕ ꯌꯥꯔꯣꯏ꯫ ꯇꯥꯝꯅꯥ, ꯁꯦ, ꯀꯩꯒꯤꯅꯣ ꯅꯪꯅ ꯀꯩꯝꯇ ꯍꯥꯏꯔꯛꯇ꯭ꯔꯤꯁꯤꯕꯣ? ꯁꯦ, ꯋꯥ ꯉꯥꯡꯉꯣ, ꯄ꯭ꯂꯤꯖ꯫ ꯑꯩ ꯌꯥꯝ ꯄꯥꯈꯠꯂꯦꯕ, ꯅꯪ ꯋꯥ ꯉꯥꯡꯉꯣ, ꯄ꯭ꯂꯤꯖ꯫" ꯑꯦꯃꯔꯖꯦꯟꯁꯤ ꯋꯥꯔꯗꯇ ꯏꯟꯁꯤꯟꯈ꯭ꯔꯕ ꯃꯇꯨꯡꯗ ꯐꯤꯔꯦꯞꯄ ꯋꯥꯔꯗꯇꯨꯒꯤ ꯊꯣꯡꯖꯤꯟꯗ ꯂꯩꯍꯧꯔꯦ꯫ ꯒꯤꯠ ꯐꯝꯊꯔꯒ ꯀꯞꯄꯒ ꯂꯩꯈ꯭ꯔꯦ꯫ ꯇꯧꯐꯝ ꯈꯪꯗꯕꯒꯤ ꯀꯣꯏꯉꯥꯎꯅꯔꯦ꯫ ꯃꯁꯥꯗꯨꯁꯨ ꯏ ꯉꯥꯛꯇ ꯉꯥꯏꯈ꯭ꯔꯕꯅꯤ꯫ ꯂꯨꯔꯤꯕꯗꯤ ꯗꯣꯛꯇꯔ ꯊꯣꯔꯛꯂꯒ, "ꯄꯨꯂꯤꯁꯇ ꯍꯥꯟꯅ ꯏꯟꯐꯣꯔꯝ ꯇꯧꯗ꯭ꯔꯕꯗꯤ ꯑꯩꯈꯣꯏ ꯂꯥꯌꯦꯡꯕ ꯉꯝꯃꯣꯏ꯫ ꯀꯦꯁꯁꯦ ꯑꯦꯇꯦꯝ ꯇꯨ ꯃꯔꯗꯔꯅꯤ꯫ ꯁꯁꯄꯤꯁꯤꯌꯁ ꯌꯥꯝꯅ ꯑꯣꯏ꯫" ꯐꯤꯔꯦꯞꯄ ꯐꯨꯛ ꯍꯧꯒꯠꯂꯒ, "ꯃꯥꯕꯨ ꯍꯥꯟꯅ ꯀꯟꯕꯤꯌꯨ꯫ ꯑꯩ ꯄꯨꯂꯤꯁ ꯀꯧꯖꯒꯦ꯫ ꯃꯥꯕꯨ ꯍꯥꯟꯅ ꯑꯝꯇ ꯀꯟꯕꯤꯌꯨ, ꯗꯣꯛꯇꯔ, ꯄ꯭ꯂꯤꯖ꯫" ꯍꯥꯏꯗꯨꯅ ꯗꯣꯛꯇꯔꯗꯨꯒꯤ ꯃꯈꯣꯡ ꯐꯥꯎ ꯀꯣꯟꯗꯨꯅ ꯀꯞꯈꯤ ꯃꯥ꯫ ꯇꯥꯝꯅꯥꯒꯤ ꯊꯋꯥꯏꯒꯤꯗꯃꯛ ꯃꯤꯑꯣꯏ ꯑꯃꯒꯤ ꯃꯈꯣꯡ ꯁꯣꯛꯇꯨꯅ ꯈꯨꯔꯨꯝꯕ ꯉꯝꯈꯤ꯫ ꯊꯥꯛ ꯅꯦꯝꯕ ꯋꯥꯡꯕ, ꯏꯖꯠ ꯑꯗꯨ ꯑꯗꯥ ꯀꯩꯝꯇ ꯃꯁꯥꯗ ꯆꯪꯈꯤꯗ꯭ꯔꯦ꯫ ꯗꯣꯛꯇꯔꯗꯨꯁꯨ ꯍꯥꯏ ꯄ꯭ꯔꯣꯐꯥꯏꯜ ꯐꯦꯃꯤꯂꯤꯒꯤ ꯑꯣꯏꯕꯒ ꯔꯤꯀ꯭ꯋꯦꯁꯇꯨꯁꯨ ꯌꯥꯈ꯭ꯔꯦ, ꯊꯥꯖꯅꯕ ꯑꯃꯒꯤ ꯃꯈꯥ ꯄꯣꯟꯅ꯫ ꯐꯤꯔꯦꯞꯄ ꯃꯥ ꯇꯧꯐꯝ ꯈꯪꯗꯦ, ꯃꯁꯥꯗꯨ ꯆꯨꯝꯅ ꯂꯦꯞꯄ ꯐꯥꯎ ꯉꯝꯈꯤꯗ꯭ꯔꯦ꯫ ꯃꯀꯣꯛꯇꯨꯗ ꯃꯈꯨꯠ ꯑꯅꯤꯅ ꯄꯥꯏꯔꯒ ꯒꯤꯠ ꯐꯝꯊ, ꯃꯁꯥ ꯃꯇꯣꯝꯇ ꯃꯁꯝꯗꯨꯁꯨ ꯐꯣꯏꯗꯠꯆꯩ꯫ ꯃꯔꯥꯜ ꯄꯨꯝꯕ ꯃꯥꯒꯤ ꯑꯣꯏꯕꯒꯨꯝꯅ ꯃꯁꯥ ꯃꯇꯣꯝꯇ ꯇꯥꯏꯅꯖꯩ꯫ ꯃꯥꯅ ꯊꯦꯡꯅꯈꯤꯕ ꯃꯤꯍꯨꯜꯃꯛꯅꯤ꯫ ꯀꯩꯒꯨꯝꯕ ꯀꯟꯕ ꯉꯝꯂꯔꯣꯏ ꯍꯥꯏꯔꯛꯂꯕꯗꯤ ꯍꯥꯏꯗꯨꯅ ꯁꯣꯔ ꯐꯨꯟꯒꯠꯈ꯭ꯔꯦ꯫ ꯇꯥꯝꯅꯥꯒꯤ ꯉꯁꯥꯏ ꯆꯠꯂꯝꯗꯥꯏꯗ ꯂꯩꯍꯧꯕ ꯅꯨꯡꯉꯥꯏꯖꯗꯕꯒꯤ ꯃꯇꯧꯃꯛꯅꯤ꯫ ꯍꯜꯂꯛꯄꯗ ꯂꯩꯔꯝꯕ ꯇꯣꯔꯆꯔ ꯇꯧꯕꯒꯤ ꯐꯤꯕꯝꯗꯨꯃꯛꯅꯤ꯫ ꯀꯌꯥꯝ ꯋꯥꯅ ꯈꯥꯡꯂꯝꯒꯗꯕ, ꯑꯗꯨꯒ ꯀꯅꯥꯝꯇꯅꯁꯨ ꯇꯥꯕꯤꯈꯤꯗ꯭ꯔꯕ꯫ ꯀꯩꯒꯤ ꯃꯥꯅ ꯂꯩꯍꯧꯗ꯭ꯔꯤꯕ? ꯑꯗꯨꯒ ꯀꯩꯒꯤ ꯃꯥꯅ ꯐꯣꯟ ꯄꯥꯏꯍꯜꯂꯨꯗ꯭ꯔꯤꯕ? ꯃꯊꯪ ꯃꯊꯪ ꯃꯌꯥꯝꯁꯤꯅ ꯃꯥ ꯂꯩꯕ ꯉꯝꯗ꯭ꯔꯦ꯫ ꯃꯀꯣꯛ ꯄꯨꯕ ꯊꯥꯡꯕ ꯉꯝꯗ꯭ꯔꯦ꯫ ꯅꯤꯡꯉꯝꯗꯅ ꯀꯞꯆꯩ꯫ ꯃꯈꯨ ꯑꯅꯤꯗꯨꯗ ꯈꯨꯅꯤꯡꯅ ꯁꯧꯔꯒ ꯍꯣꯁꯄꯤꯇꯥꯜꯒꯤ ꯑꯃꯣꯠꯄ ꯃꯐꯝꯅꯤ ꯈꯪꯗ ꯃꯃꯥꯏ ꯅꯣꯟꯊꯗꯨꯅ ꯂꯩꯕꯥꯛꯇꯨꯗ ꯈꯨꯠꯁꯥꯁꯤꯡꯗꯣ ꯈꯥꯔꯟ ꯆꯠꯁꯤꯟꯅꯗꯨꯅ, "ꯀꯩꯒꯨꯝꯕ ꯅꯪꯅ ꯑꯩ ꯊꯥꯗꯣꯛꯑꯝꯃꯗꯤ ꯑꯩꯁꯨ ꯅꯪꯒꯤ ꯅꯇꯨꯡ ꯏꯜꯂꯛꯀꯅꯤ꯫ ꯅꯪꯅ ꯗꯣꯂꯥꯏ ꯇꯣꯡꯈ꯭ꯔꯕꯁꯨ ꯑꯩ ꯅꯪꯒꯤꯗꯃꯛ ꯅꯣꯔꯣꯛꯇ ꯆꯠꯀꯅꯤ꯫ ꯇꯥꯝꯅ, ꯅꯪ ꯑꯩꯕꯨ ꯍꯨꯟꯗꯣꯛꯑꯝꯒꯦ ꯈꯟꯒꯅꯨ꯫ ꯑꯩ ꯅꯪ ꯌꯥꯎꯗꯅ ꯍꯤꯡꯕ ꯉꯝꯃꯣꯏꯌꯦ, ꯇꯥꯝꯅ꯫ ꯑꯩ ꯅꯪ ꯌꯥꯎꯗꯅ ꯍꯤꯡꯕ ꯉꯝꯃꯣꯏꯌꯦ꯫ Please, please, don't die for me, ꯇꯥꯝꯅ꯫ Please, please."